ꯃꯣꯕꯥꯏꯜꯗ ꯑꯩꯕꯨ ꯑꯗꯨꯅ ꯊꯥꯗꯣꯛꯄꯅꯤ ꯀꯅꯥ ꯍꯥꯏꯔꯤꯁꯦ? ꯃꯦꯟ ꯄꯣꯏꯟꯠꯇꯤ ꯁꯔꯀꯥꯔꯁꯤꯅꯅꯦ꯫ ꯁꯔꯀꯥꯔꯁꯤꯒꯤ ꯂꯤꯗꯔ ꯀꯅꯥꯅꯣ ꯍꯥꯏ ꯀꯥꯟꯗ ꯕꯤꯔꯦꯟꯅꯦꯕ꯫ ꯕꯤꯔꯦꯟꯅ ꯊꯧꯖꯤꯜꯂꯒꯅꯦꯕ, ꯀꯔꯤ ꯍꯥꯏꯅꯤ, ꯐꯦꯚꯔꯗ, ꯆꯤꯐ ꯃꯤꯅꯤꯁꯇꯔꯒꯤ ꯐꯦꯚꯔꯗ ꯃꯥꯒꯤ ꯑꯗꯨꯒꯨꯝꯕ ꯃꯥꯒꯤ ꯐꯤꯂꯤꯡꯗ ꯑꯩꯕꯨ ꯑꯗꯨꯃꯥꯏꯅ ꯇꯣꯔꯆꯔ ꯄꯤ, ꯑꯗꯨꯒ ꯀꯤꯍꯟ ꯈꯪꯍꯜꯂꯒ ꯅꯪ ꯁꯤ ꯁꯦꯡꯗꯣꯛꯀꯗꯕꯅꯤ, ꯅꯪꯅ ꯍꯥꯞꯂꯤꯕ ꯚꯤꯗꯤꯑꯣ ꯁ꯭ꯀ꯭ꯔꯤꯞꯁꯤ ꯂꯥꯜꯂꯦ ꯍꯥꯏꯖꯒꯗꯕꯅꯤ꯫ ꯑꯗꯒꯤ ꯑꯩꯈꯣꯏꯅ ꯁꯤ ꯍꯥꯏꯔꯤꯕꯁꯦ, ꯁꯤꯒꯨꯝꯕ ꯍꯩꯔꯣꯛꯀꯤ ꯑꯁꯤꯒꯨꯝꯕ ꯃꯤꯑꯣꯏꯁꯤꯅ, MLAꯁꯤꯅ ꯊꯧꯖꯤꯟꯕꯅꯤ ꯍꯥꯏꯕꯁꯤ ꯅꯪ ꯅꯆꯤꯟꯅ ꯍꯥꯏꯒꯗꯕꯅꯤ ꯍꯥꯏꯅ ꯇꯧꯔꯒ ꯙꯝꯀꯥ ꯇꯧꯗꯅ ꯑꯩꯁꯦ ꯎꯄꯥꯏ ꯂꯩꯇꯦ꯫ ꯋꯥꯔꯃꯤꯅ ꯉꯥꯏꯍꯥꯛ ꯈꯤꯇꯪꯗꯤ ꯅꯥꯟꯊꯣꯛꯅꯉꯥꯏ ꯍꯣꯠꯅꯩ, ꯃꯣꯏ 10-20ꯅꯤꯅ꯫ ꯑꯗꯨꯒ ꯑꯩ ꯀꯣꯟꯅꯗꯤ ꯑꯃꯃꯝꯇ ꯃꯌꯨꯝ ꯆꯠꯂꯒ ꯍꯥꯏꯅ ꯈꯟꯕ ꯈꯜꯂꯦ꯫ ꯀꯩꯁꯨ ꯑꯣꯏꯅꯁꯨ ꯎꯗꯦ ꯍꯧꯖꯤꯛꯁꯨ ꯑꯩꯅ ꯃꯈꯣꯏꯕꯨ꯫ ꯑꯗꯨꯕꯨ ꯃꯌꯥꯝꯗꯨꯒꯤ ꯃꯥꯡꯗ ꯉꯥꯛꯇꯪ ꯅꯥꯟꯊꯣꯛꯄ ꯌꯥꯅꯕ ꯑꯩ ꯃꯈꯣꯏꯅ ꯍꯥꯏꯌꯣ ꯍꯥꯏꯔꯒ ꯑꯗꯨꯃꯥꯏꯅ ꯚꯤꯗꯤꯑꯣ ꯁ꯭ꯀ꯭ꯔꯤꯞ ꯂꯧꯋꯤ꯫ ꯑꯗꯨꯅ ꯏꯟꯁꯤꯜꯂꯒ ꯑꯩꯕꯨ ꯁꯤꯕꯨ ꯍꯥꯏꯍꯟꯕꯅꯤ, ꯃꯥꯅ ꯑꯗꯨꯃꯥꯏꯅ ꯆꯤꯐ ꯃꯤꯅꯤꯁꯇꯔ ꯑꯣꯏꯅꯕ ꯍꯩꯔꯣꯛꯅ ꯑꯗꯨ ꯇꯧꯕꯅꯤ ꯍꯥꯏꯅ ꯍꯥꯏꯌꯨ ꯍꯥꯏꯅ ꯍꯦꯛꯇ ꯍꯥꯏꯍꯜꯂꯦ꯫ ꯑꯗꯨꯒꯨꯝꯕ ꯁ꯭ꯀ꯭ꯔꯤꯞ ꯂꯩꯍꯧꯕꯅꯤꯅ ꯖꯥꯠ ꯖꯥꯠꯀꯤ ꯀꯩꯅꯣ ꯂꯥꯛꯈꯤꯅꯤ, ꯃꯣꯏꯒꯤ ꯏꯚꯤꯗꯦꯟꯁꯅ ꯌꯥꯝ ꯎꯠꯂꯛꯈꯤꯅꯤ꯫ ꯑꯗꯨ ꯃꯔꯝ ꯑꯗꯨꯅ ꯑꯩꯈꯣꯏ ꯍꯧꯖꯤꯛ ꯍꯧꯖꯤꯛ ꯑꯩꯉꯣꯟꯗ ꯃꯥꯅ ꯏꯟꯁꯤꯜꯂꯒ ꯑꯗꯨꯃꯥꯏꯅ ꯇꯧꯕꯅꯦ ꯀꯥꯏꯅ ꯄꯨꯊꯣꯛꯏꯕ ꯃꯌꯥꯝꯁꯤ ꯌꯥꯝꯅ ꯃꯤꯌꯥꯝꯅ ꯃꯨꯟꯅ ꯌꯦꯡꯉꯒ ꯃꯗꯨ ꯆꯥꯟꯅꯔꯣꯏ꯫ दुश्मन दुश्मन मेरा दोस्त है, ꯌꯦꯛꯅꯕꯒꯤ ꯌꯦꯛꯅꯕ ꯑꯩꯒꯤ ꯃꯔꯨꯞꯅꯦ ꯍꯥꯏꯕ ꯑꯁꯤ ꯄꯥꯕꯨꯡ ꯅꯤꯄꯥꯝꯆꯥꯅ ꯑꯩꯕꯨ ꯇꯝꯕꯤꯕ꯫ ꯑꯍꯥꯟꯕꯗ ꯃꯅꯤꯄꯨꯔ ꯃꯤꯌꯥꯝꯕꯨ ꯃꯣꯏꯔꯥꯡꯊꯦꯝ ꯇꯣꯇꯣꯝ ꯊꯤꯔꯥꯟ ꯅꯣꯡꯁꯥꯕ ꯑꯩꯍꯥꯛꯅ ꯈꯨꯔꯨꯝꯖꯔꯤ꯫ ꯑꯩꯅ ꯍꯧꯖꯤꯛ ꯍꯧꯖꯤꯛ ꯄꯥꯡꯊꯣꯛꯏꯕ 18 ꯂꯣꯛ ꯁꯚꯥ ꯏꯂꯦꯛꯁꯟ, 1 ꯏꯟꯅꯔ ꯃꯅꯤꯄꯨꯔ ꯄꯥꯔꯂꯥꯃꯦꯟꯇꯔꯤ ꯀꯟꯁꯇꯤꯇ꯭ꯌꯨꯑꯦꯟꯁꯤꯗ ꯑꯩꯍꯥꯛ ꯍꯧꯖꯤꯛ ꯍꯧꯖꯤꯛ ꯚꯣꯠ ꯂꯦꯞꯆꯔꯤꯕ ꯀꯦꯟꯗꯤꯗꯦꯠ ꯁꯦꯔꯤꯌꯦꯜ ꯅꯝꯕꯔ 4ꯗ ꯑꯩꯍꯥꯛꯀꯤ ꯁꯤꯝꯕꯣꯜ ꯐꯨꯔꯤꯠꯀꯣꯠ ꯌꯦꯛꯄ ꯃꯥꯔꯀꯥꯗ ꯚꯣꯠ ꯂꯦꯞꯆꯕ ꯑꯗꯨꯒꯨꯝꯕ ꯀꯦꯟꯗꯤꯗꯦꯠ ꯑꯃꯅꯤ꯫ ꯑꯩꯍꯥꯛꯄꯨ ꯇꯣꯉꯥꯟ ꯇꯣꯉꯥꯟꯕ ꯑꯩꯈꯣꯏꯒꯤ ꯀꯦꯟꯗꯤꯗꯦꯠ ꯑꯩꯈꯣꯏ ꯇꯔꯨꯛꯁꯤꯒꯤ ꯃꯅꯨꯡꯗ ꯑꯩꯒꯤ ꯃꯥꯌꯣꯛꯇ ꯑꯩꯒꯤ ꯂꯝꯄꯥꯛꯅ ꯚꯣꯠ ꯂꯦꯞꯄꯤꯔꯤꯕ ꯀꯦꯟꯗꯤꯗꯦꯠ ꯃꯌꯥꯝ ꯃꯣꯏ ꯃꯉꯥꯅ ꯑꯩꯒꯤ ꯃꯔꯝꯗ ꯇꯣꯉꯥꯟ ꯇꯣꯉꯥꯟꯕ ꯄ꯭ꯔꯆꯥꯔ ꯃꯌꯥꯝ ꯑꯃ ꯇꯧꯔꯕꯁꯨ, ꯅꯥꯀꯟꯗꯒꯤ ꯀꯅꯥꯒꯨꯝꯕꯅ ꯑꯩꯉꯣꯟꯗ ꯀꯔꯤꯒꯨꯝꯕ ꯀꯅꯥꯒꯨꯝꯕ ꯀꯦꯟꯗꯤꯗꯦꯠꯁꯤꯡꯅ ꯊꯥꯗꯣꯛꯄ ꯀꯥꯏꯅ ꯄꯨꯊꯣꯛꯄꯁꯤ ꯑꯩ ꯃꯃꯥꯡꯗꯁꯨ ꯑꯗꯨꯝ ꯁꯦꯡꯗꯣꯛꯆꯈ꯭ꯔꯦ꯫ ꯃꯤꯒꯤ ꯃꯆꯤꯟꯕꯨ ꯃꯦꯟꯕ ꯉꯝꯕ꯭ꯔꯥ? ꯃꯣꯏꯅ ꯉꯥꯡꯕꯕꯨ ꯑꯃꯅꯁꯨ ꯑꯃꯅꯅꯦ ꯍꯥꯏꯅꯤ, ꯑꯃꯅꯁꯨ ꯑꯃꯅꯅꯦ ꯍꯥꯏꯅꯤ꯫ ꯑꯗꯨꯅ ꯃꯁꯤ ꯑꯩꯗꯤ ꯉꯥꯡꯅꯤꯡꯕ ꯉꯥꯡꯖꯁꯅꯨ, ꯑꯗꯨꯒ ꯑꯩꯒꯤ ꯊꯃꯣꯏꯒꯤꯗꯤ ꯑꯩꯗꯤ ꯃꯣꯏꯅ ꯃꯈꯟ ꯃꯈꯟꯒꯤ ꯄꯣꯂꯤꯇꯤꯀꯦꯜ ꯄꯥꯔꯇꯤꯒꯤ ꯀꯦꯟꯗꯤꯗꯦꯠꯁꯤꯡꯅ ꯊꯥꯗꯣꯛꯄꯅꯦꯅ ꯑꯩꯕꯨ ꯕꯗꯅꯥꯝ ꯄꯤꯕꯗꯤ ꯍꯥꯏꯐꯝ ꯊꯣꯛꯏ꯫ ꯑꯩꯈꯣꯏꯗꯤ ꯂꯥꯏꯔ ꯃꯆꯥꯅꯤꯅ ꯎꯄꯥꯏ ꯂꯩꯇꯦ꯫ ꯃꯁꯤꯗ ꯍꯦꯛ ꯍꯥꯏꯕ ꯏꯆꯞ ꯆꯞ ꯆꯥꯅꯩ, ꯃꯣꯏꯅ ꯍꯦꯛ ꯍꯥꯏꯕꯗ ꯄꯛꯆꯩ, ꯍꯦꯛ ꯄꯨꯊꯣꯛꯄꯗ ꯃꯤꯅ꯫ ꯄꯩꯁꯥ ꯄꯥꯏꯗꯕ ꯃꯤꯁꯤꯗꯗꯤ ꯃꯔꯥꯟ, ꯄꯩꯁꯥ ꯄꯥꯏꯕꯅ ꯃꯁꯤꯡ ꯌꯥꯝꯕ ꯍꯧꯅꯁꯥꯅꯤ꯫ ꯃꯣꯏꯗꯤ ꯇꯧꯅꯤꯡ ꯇꯧꯅꯤꯡꯕ ꯉꯥꯡꯅꯤꯡꯕ ꯉꯥꯡꯉꯦ, ꯑꯩꯈꯣꯏꯗꯤ ꯎꯄꯥꯏ ꯂꯩꯇꯕꯅꯤꯅ ꯃꯗꯨ ꯃꯥꯌꯣꯛꯅꯕꯁꯨ ꯉꯝꯗꯦ꯫ ꯑꯗꯨꯕꯨ ꯑꯩꯒꯤ ꯊꯃꯣꯏꯒꯤ ꯑꯣꯏꯕ ꯈꯔ ꯁꯦꯡꯗꯣꯛꯆꯔꯕꯗ, ꯑꯩꯅ ꯔꯥꯖꯅꯤꯇꯤ ꯇꯧꯔꯛꯏꯁꯤ ꯑꯩ 97ꯗꯒꯤ ꯑꯗꯨꯝ ꯖꯤꯂꯥ ꯄꯔꯤꯁꯠ ꯂꯦꯞꯄ ꯍꯧꯈ꯭ꯔꯦ꯫ ꯑꯗꯨꯗꯒꯤ ꯑꯃꯨꯛ ꯖꯤꯂꯥ ꯄꯔꯤꯁꯠꯇ ꯑꯩꯒꯤ ꯂꯣꯀꯦꯜꯗ ꯃꯇꯝꯗꯨꯒꯤ MLAꯅ ꯑꯩꯒꯤ ꯃꯥꯌꯣꯛꯇ ꯑꯀꯝꯅꯅ ꯑꯩꯒꯤ ꯔꯥꯏꯕꯦꯜꯁꯤꯡꯗ ꯀꯦꯝꯄꯦꯟ, ꯐꯨꯜ ꯁꯞꯄꯣꯔꯠꯇ ꯀꯦꯝꯄꯦꯟ ꯇꯧꯔꯛꯄꯗꯒꯤ ꯑꯩꯅ ꯁꯤꯇꯤꯡ MLAꯗꯨ ꯃꯇꯝꯗꯨꯒꯤꯗꯨ ꯐꯥꯎꯕ ꯍꯥꯏ ꯑꯩꯅ, ꯑꯩꯗꯤ ꯖꯤꯂꯥ ꯄꯔꯤꯁꯠꯁꯤ ꯍꯩꯔꯣꯛꯇ ꯚꯣꯠ ꯀꯥꯔꯕꯁꯨ MLA ꯂꯦꯞꯀꯅꯤ, ꯀꯥꯗ꯭ꯔꯕꯁꯨ MLA ꯂꯦꯞꯀꯅꯤ ꯍꯥꯏꯅ 1997ꯗ ꯑꯩ ꯂꯥꯎꯊꯣꯛꯈ꯭ꯔꯕꯅꯤ꯫ ꯑꯗꯨꯒꯤ ꯃꯇꯨꯡ ꯏꯟꯅ ꯑꯩ ꯑꯗꯨꯝ 2000ꯗ ꯏꯂꯦꯛꯁꯟ ꯑꯩ ꯂꯦꯞꯅꯕꯒꯤꯗꯃꯛ ꯑꯩ ꯇꯤꯀꯦꯠ ꯇꯥꯟꯅꯩ RJDꯗ꯫ ꯃꯇꯝꯗꯨꯗ ꯑꯩ ꯁꯦꯜꯀꯥꯏ ꯔꯪꯆꯥꯜ ꯀꯨꯀꯤ ꯀꯥꯡꯂꯨꯞꯅꯤ, ꯆꯨꯔꯆꯥꯟꯄꯨꯔꯒꯤ ꯁꯦꯜꯀꯥꯏ ꯔꯪꯆꯥꯜ, ꯍꯧꯖꯤꯛ ꯑꯣꯜ ꯂꯝꯕꯨꯂꯦꯟꯗ ꯂꯩꯔꯤꯕ ꯔꯪꯆꯥꯜ ꯒ꯭ꯌꯥꯁ ꯑꯦꯖꯦꯟꯁꯤ ꯂꯤꯡꯈꯠꯂꯤꯕ ꯅꯨꯄꯥꯁꯦ ꯍꯥꯟꯅ ꯃꯤꯅꯤꯁꯇꯔꯒ ꯑꯣꯏꯔꯝꯕ ꯑꯦꯛꯁ ꯃꯤꯅꯤꯁꯇꯔꯅꯤ, ꯑꯍꯟꯅꯤ, ꯑꯩꯅ ꯄꯥꯕꯨꯡ ꯍꯥꯏꯅ ꯃꯤꯡꯒꯧꯕ꯫ ꯃꯍꯥꯛꯅ ꯄ꯭ꯔꯁꯤꯗꯦꯟ ꯑꯣꯏꯔꯤꯉꯩ RJD Manipur ꯁ꯭ꯇꯦꯠꯇ ꯃꯥꯅ ꯇꯤꯀꯦꯠ ꯄꯤꯗꯨꯅ ꯑꯩꯁꯤ ꯍꯩꯔꯣꯛ ꯀꯦꯟꯗ꯭ꯔꯗ 2000ꯁꯤꯗ ꯑꯩ ꯚꯣꯠ ꯂꯦꯞꯅꯕ ꯅꯣꯃꯤꯅꯦꯁꯟ ꯐꯥꯏꯜ ꯇꯧꯖꯕꯅꯤ꯫ ꯃꯁꯤꯗ ꯑꯩ ꯏꯁꯥꯁꯤ ꯏꯂꯦꯛꯇꯣꯔꯦꯜ ꯔꯣꯜꯗ ꯑꯗꯒꯤ ꯑꯩꯒꯤ ꯗꯦꯠ ꯑꯣꯐ ꯕꯥꯔꯠꯇꯗꯤ ꯑꯣꯔꯤꯖꯤꯅꯦꯜꯗꯤ ꯑꯩ ꯆꯍꯤ ꯁꯨꯕꯅꯦ, 27ꯅꯦ ꯃꯇꯝꯗꯣ꯫ ꯑꯗꯨꯕꯨ ꯑꯩꯒꯤ ꯑꯦꯀꯥꯗꯃꯤꯛ ꯑꯦꯖꯇ ꯑꯩꯁꯤ ꯂꯥꯏꯔꯤꯛ ꯅꯤꯡꯊꯤꯅ ꯇꯝꯃꯛꯇꯦ ꯅꯍꯥ ꯑꯣꯏꯔꯤꯉꯩꯗ꯫ ꯑꯗꯨꯅ ꯀꯥꯜꯂꯒ ꯂꯥꯏꯔꯤꯛ ꯇꯝꯃꯛꯄꯗꯨꯗ ꯑꯩꯁꯤ ꯅꯧꯅ ꯂꯥꯏꯔꯤꯛ ꯇꯝꯅꯕꯒꯤꯗꯃꯛ ꯑꯩ ꯆꯍꯤꯁꯤ ꯂꯧꯊꯣꯛꯍꯜꯂꯦꯕ꯫ ꯃꯗꯨꯗ ꯃꯣꯏꯅ ꯆꯥꯔꯖ ꯂꯧꯈ꯭ꯔꯒ ꯀꯣꯂꯦꯖꯇꯒꯤ, ꯁ꯭ꯀꯨꯜꯗꯒꯤ ꯑꯩꯒꯤ ꯁꯥꯔꯇꯤꯐꯤꯀꯦꯠ ꯍꯨꯔꯥꯜꯂꯒ ꯃꯣꯏꯅ ROꯗ ꯁꯕꯃꯤꯠ ꯇꯧꯔꯒ ꯑꯗꯨꯃꯥꯏꯅ ꯄ꯭ꯔꯣꯇꯦꯁ ꯇꯧꯔꯒ ꯑꯩꯕꯨ 2000ꯗꯨꯗ ꯑꯩꯁꯦ ꯆꯍꯤ ꯁꯨꯗꯦ ꯍꯥꯏꯗꯅ, ꯃꯥꯏꯅꯔ ꯑꯦꯖꯅꯦ ꯍꯥꯏꯗꯅ ꯑꯗꯨꯗ ꯔꯤꯖꯦꯛ ꯇꯧꯈꯤ꯫ ꯑꯗꯨꯅ ꯌꯥꯝꯂꯕ ꯄꯥꯔꯇꯤꯒꯤ ꯐꯟ ꯀꯌꯥ ꯊꯥꯖꯒꯅꯤ ꯍꯥꯏꯗꯅ ꯑꯍꯟꯁꯤꯡꯅ, ꯍꯧꯖꯤꯛꯀꯤ ꯄꯥꯔꯇꯤ ꯄ꯭ꯔꯁꯤꯗꯦꯟꯅ ꯑꯗꯨꯃꯥꯏꯅ ꯍꯥꯏꯕꯤꯕ ꯂꯩꯕꯅꯦ꯫ ꯑꯗꯨꯗꯒꯤ ꯑꯩꯅ ꯔꯤꯖꯦꯛ ꯆꯠꯂꯀꯥꯟꯗ, ꯑꯩꯅ ꯀꯦꯟꯗꯤꯗꯦꯠ ꯑꯣꯏꯗ꯭ꯔꯀꯥꯟꯗꯗꯤ, "ꯑꯁ, ꯄꯥꯝꯃꯨꯏꯗ, ꯏꯆꯥꯒꯤꯗꯃꯛꯇ ꯈꯔꯁꯨ ꯑꯩꯅ ꯄꯤꯅꯤꯡꯕ ꯂꯩꯔꯝꯕꯅꯦ, ꯑꯗꯨꯕꯨ ꯅꯪ ꯅꯔꯥꯏꯕꯛ ꯊꯤꯀꯣ" ꯍꯥꯏꯅ ꯍꯥꯏ ꯃꯥꯅꯁꯨ꯫ ꯑꯩ ꯑꯗꯨꯃꯥꯏꯅ ꯚꯣꯠ ꯂꯦꯞꯄ ꯉꯝꯈꯤꯗꯦ꯫ ꯃꯗꯨ ꯑꯗꯨꯝ ꯃꯇꯝꯗꯨꯗ ꯑꯩꯈꯣꯏ ꯏꯆꯤꯟ ꯏꯅꯥꯎꯁꯤꯡꯅꯤ ꯚꯣꯠ ꯂꯦꯞꯄꯤꯕ ꯃꯇꯝꯗꯨꯒꯤ ꯁꯤꯇꯤꯡ MLAꯁꯦ꯫ ꯑꯗꯨ ꯑꯗꯨꯃꯥꯏꯅ ꯂꯥꯛꯄꯗꯨꯅ ꯑꯩ 2000ꯗ ꯑꯗꯨꯃꯥꯏꯅ ꯚꯣꯠ ꯂꯦꯞꯄꯗꯨ ꯀꯨꯏꯗꯦ꯫ ꯃꯗꯨꯒꯤ ꯇꯥꯝꯗꯨꯒꯤ ꯁꯔꯀꯥꯔ ꯑꯩꯈꯣꯏꯒꯤ 2000ꯗꯅꯦ, ꯃꯗꯨꯒꯤ RJDꯗ ꯑꯩꯅ ꯚꯣꯠ ꯂꯦꯞꯄꯁꯤ 2001ꯗ ꯁꯤꯁꯐꯥꯌꯔ ꯂꯥꯛꯑꯒ ꯑꯩꯈꯣꯏ ꯁꯔꯀꯥꯔ ꯀꯥꯏꯗꯅ ꯁꯤꯁꯐꯥꯌꯔ ꯃꯤꯌꯥꯝꯒꯤ ꯀꯩꯅꯣꯗ, ꯁꯤꯁꯐꯥꯌꯔ, NSCN-IMꯒꯤ ꯚꯥꯔꯠ ꯁꯔꯀꯥꯔꯒ ꯇꯧꯅꯕ ꯇꯣꯛ, ꯄꯤꯁ ꯇꯣꯛ, ꯂꯥꯜꯍꯧꯕꯒ ꯚꯥꯔꯠ ꯁꯔꯀꯥꯔꯒ ꯄꯤꯁ ꯇꯣꯛ ꯇꯧꯕ ꯁꯤꯁꯐꯥꯌꯔꯗꯨꯗ ꯃꯤꯌꯥꯝꯒꯤ, ꯃꯅꯤꯄꯨꯔ ꯃꯤꯌꯥꯝꯒꯤ ꯑꯣꯏꯕ ꯑꯆꯧꯕ ꯑꯩꯈꯣꯏꯒꯤ ꯀꯔꯤ ꯍꯥꯏꯅꯤ, ꯏꯍꯧ ꯑꯃ ꯂꯩꯕ, ꯑꯗꯨꯃꯥꯏꯅ ꯇꯧꯔꯒ ꯖꯨꯟ 18ꯗ ꯊꯣꯛꯈꯤꯕꯁꯦ, ꯁꯤꯁꯐꯥꯌꯔ ꯂꯩꯈꯤꯕ 2001ꯁꯦ꯫ ꯑꯗꯨꯒꯤ ꯃꯇꯨꯡ ꯏꯟꯅ ꯃꯩꯍꯧ ꯂꯥꯡꯄꯣꯛꯇꯨꯗ ꯁꯔꯀꯥꯔꯁꯨ ꯀꯥꯏꯔꯦ, PR ꯂꯥꯛꯂꯦ꯫ PR ꯂꯥꯛꯑꯒ ꯏꯂꯦꯛꯁꯟ ꯇꯧꯔꯦ ꯀꯩꯅꯣꯗ, 2002ꯗ ꯏꯂꯦꯛꯁꯟ ꯇꯧꯕ ꯃꯇꯝꯗ ꯑꯩꯁꯦ ꯃꯗꯨꯗꯗꯤ ꯑꯃꯨꯛ ꯑꯩꯁꯦ ꯚꯣꯠ ꯂꯦꯞꯂꯛꯀꯗꯕꯁꯦ, ꯃꯗꯨꯁꯨ ꯑꯃꯨꯛ ꯃꯥꯡꯖꯧꯅꯅ ꯃꯣꯏꯅ ꯚꯣꯠ ꯂꯦꯞꯇ꯭ꯔꯤꯉꯩꯒꯤ ꯃꯥꯡꯖꯧꯅꯅ ꯐꯥꯏꯌꯦꯕ꯫ ꯇꯥꯡꯗꯣ ꯑꯩ ꯐꯥꯕ ꯅꯨꯃꯤꯠꯁꯤ ꯀꯨꯏꯃꯟꯗ ꯀꯥꯎꯗꯤ ꯀꯥꯎꯔꯦ, ꯃꯗꯨ ꯑꯩ ꯔꯦꯀꯣꯔꯠꯇꯤ ꯂꯩꯈꯤꯕꯅꯤ ꯌꯨꯝꯗ꯫ ꯑꯗꯨꯃꯥꯏꯅ ꯇꯧꯔꯒ ꯅꯣꯃꯤꯅꯦꯁꯟ ꯐꯥꯏꯜꯁꯤ ꯁꯨꯡꯅꯪ ꯅꯪꯍꯟꯗꯕ, ꯐꯥꯖꯤꯜꯂꯒ ꯄꯨꯂꯤꯁ ꯁ꯭ꯇꯦꯁꯟ ꯑꯃꯗ ꯑꯃꯨꯛ ꯊꯝꯕ, ꯀꯛꯆꯤꯡꯗ ꯑꯃꯨꯛ ꯊꯝꯕ, ꯏꯝꯐꯥꯜꯗ ꯑꯃꯨꯛ ꯊꯝꯕ, ꯊꯧꯕꯥꯜꯗ ꯑꯃꯨꯛ ꯊꯝꯕ, ꯎꯔ ꯂꯩꯔꯦ ꯍꯥꯏꯔꯒ ꯑꯩꯒꯤ ꯌꯨꯝ ꯃꯤꯁꯦ ꯎꯅꯍꯟꯗꯕ꯫ ꯑꯩ ꯌꯨꯝ ꯃꯤꯗ ꯅꯣꯃꯤꯅꯦꯁꯟ ꯐꯥꯏꯜ ꯇꯧꯕꯤꯌꯣ, ꯑꯩ ꯏꯂꯦꯛꯁꯟ ꯂꯦꯞꯀꯅꯤ ꯈꯣꯠꯀꯅꯤ ꯍꯥꯏ ꯄꯥꯎ ꯐꯥꯎꯅꯗꯕꯁꯨ ꯑꯝꯇ ꯐꯥꯎꯅꯗꯕ꯫ ꯑꯩꯅ ꯊꯧꯕꯥꯜꯗ ꯉꯁꯤ ꯂꯩꯔꯝꯒꯅꯤ, ꯍꯧꯖꯤꯛ ꯅꯨꯃꯤꯗꯥꯡ ꯇꯨꯝꯂꯝꯒꯅꯤ ꯊꯧꯕꯥꯜ ꯂꯣꯀꯞꯇ, ꯄꯨꯂꯤꯁ ꯁ꯭ꯇꯦꯁꯟꯗ꯫ ꯑꯗꯩꯗꯤ ꯄꯨꯡ 6-7ꯁꯤꯗ ꯑꯃꯨꯛ ꯄꯨꯈ꯭ꯔꯅꯤ ꯑꯇꯣꯞꯄ ꯄꯨꯂꯤꯁ ꯁ꯭ꯇꯦꯁꯟꯗ꯫ ꯆꯥꯛꯀ ꯊꯤꯜꯂꯛꯄꯒꯁꯤ ꯍꯦꯛꯇ ꯂꯥꯡ ꯐꯥꯡ ꯆꯥꯕꯤꯅꯤ, ꯌꯨꯝꯒꯤ ꯆꯥꯛ ꯏꯟꯁꯥꯡ ꯊꯤꯜꯂꯛꯄ ꯐꯥꯎꯕꯗ꯫ ꯑꯗꯒꯤ ꯑꯃꯨꯛ ꯄꯣꯔꯣꯝꯄꯥꯠꯇ ꯂꯩꯕ ꯄꯨꯂꯤꯁ ꯁ꯭ꯇꯦꯁꯟꯗ ꯑꯃꯨꯛ ꯊꯝꯒꯅꯤ꯫ ꯑꯗꯒꯤ ꯑꯃꯨꯛ ꯄꯣꯔꯣꯝꯄꯥꯠꯇꯒꯤ ꯑꯃꯨꯛ ꯄꯨꯔꯒ ꯏꯝꯐꯥꯜ ꯏꯝꯐꯥꯜ ꯀꯩꯅꯣꯗ ꯑꯃꯨꯛ ꯄꯨꯅꯤ, ꯏꯝꯐꯥꯜ ꯋꯦꯁ SPꯒꯤꯗ ꯂꯩꯕ ꯂꯣꯀꯞꯇꯨꯗ ꯑꯃꯨꯛ ꯂꯩꯔꯦ ꯍꯥꯏꯁꯦ꯫ ꯑꯗꯩ ꯑꯃꯨꯛ ꯏꯝꯐꯥꯜꯗ ꯑꯃꯨꯛ ꯂꯩꯔꯝꯕꯁꯦ ꯑꯃꯨꯛ ꯀꯛꯆꯤꯡꯗ ꯑꯃꯨꯛ, ꯀꯛꯆꯤꯡ ꯄꯨꯂꯤꯁꯇ ꯑꯃꯨꯛ ꯊꯝꯒꯅꯤ꯫ ꯑꯗꯨꯃꯥꯏꯅ ꯇꯧꯔꯒ ꯑꯩꯁꯦ, ꯑꯗꯨꯒ ꯂꯥꯁꯇ ꯃꯣꯏꯅ ꯑꯩꯕꯨ ꯀꯣꯔꯠꯇ ꯄꯨꯊꯣꯛꯇ꯭ꯔꯤ ꯐꯥꯎꯕ ꯌꯥꯝ ꯁꯥꯊꯤ꯫ ꯑꯩꯗꯤ ꯊꯃꯣꯏꯗ ꯅꯪꯒꯅꯤꯅ ꯈꯪꯅꯤ꯫ ꯑꯩꯁꯦ ꯍꯦꯛ ꯀꯩꯅꯣ ꯖꯖꯀꯤ ꯃꯃꯥꯡꯗ ꯍꯦꯛ ꯂꯩꯕ ꯃꯇꯝꯗ ꯑꯩꯅ ꯊꯃꯣꯏꯗ ꯆꯥꯛꯑ ꯂꯩꯕꯤ꯫ ꯖꯖ, ꯑꯩꯕꯨ ꯁꯨꯃꯥꯏꯅ ꯑꯩ ꯔꯥꯖꯅꯤꯇꯤ ꯇꯧꯕꯅꯦ, ꯚꯣꯠ ꯂꯦꯞꯀꯗꯕꯅꯦ, ꯂꯦꯞꯍꯟꯗ꯭ꯔꯦ, ꯃꯇꯝ ꯁꯨꯃꯥꯏꯅ ꯃꯥꯡꯍꯜꯂꯦꯅ ꯑꯩ ꯁꯨꯃꯥꯏꯅ ꯑꯩꯒꯤ ꯍꯩꯔꯣꯛ ꯀꯦꯟꯗ꯭ꯔꯒꯤ ꯏꯂꯦꯛꯁꯟꯁꯤꯗꯤ, ꯍꯩꯔꯣꯛ ꯀꯟꯁꯇꯤꯇ꯭ꯋꯦꯟꯁꯤꯒꯤ ꯀꯩꯅꯣꯁꯤꯗꯤ, ꯅꯣꯃꯤꯅꯦꯁꯟ ꯐꯥꯏꯜꯁꯤ ꯄꯣꯁꯄꯣꯟ ꯇꯧꯕꯤꯌꯣ ꯍꯥꯏꯅ ꯑꯩ ꯍꯥꯏꯖꯒꯗꯕꯁꯤ ꯖꯖꯀꯤ ꯃꯃꯥꯡꯗ ꯑꯩꯁꯤ ꯁꯣꯏ ꯇꯧꯗ꯭ꯔꯤ ꯐꯥꯎꯕ ꯇꯧꯍꯟꯗꯦꯕ꯫ ꯑꯗꯨꯒ ꯄꯨꯡꯁꯨ ꯄꯨꯡ 4 ꯐꯥꯎꯕ ꯅꯣꯃꯤꯅꯦꯁꯟ ꯐꯥꯏꯜ ꯇꯧꯕ ꯌꯥꯕꯅꯦ ꯃꯇꯝꯗꯣ, ꯂꯥꯁ ꯗꯦꯠꯁꯤꯗꯒꯤ꯫ ꯑꯗꯨ ꯀꯣꯔꯠꯇ ꯄꯨꯊꯣꯛꯀꯗꯕꯁꯤ ꯄꯨꯡ 4ꯗꯤ ꯍꯦꯟꯗꯣꯛꯑꯒ ꯄꯨꯂꯤꯁꯇꯒꯤ ꯄꯨꯊꯣꯔꯛꯄ ꯌꯥꯔꯤꯁꯦ ꯂꯣꯀꯞꯇꯒꯤ꯫ ꯂꯣꯀꯞꯇꯒꯤ ꯉꯁꯥꯏ ꯄꯨꯡ 4ꯁꯤꯒꯤ ꯃꯃꯥꯡꯗ ꯄꯨꯊꯣꯛꯄꯤꯗꯦꯕ꯫ ꯂꯣꯏꯕ ꯉꯥꯏꯔꯦꯕ ꯃꯣꯏꯁꯦ꯫ ꯑꯩꯁꯤ ꯂꯣꯀꯞꯇꯒꯤ ꯄꯨꯊꯣꯛꯇꯦꯕ, ꯁꯣꯟ ꯊꯝꯃꯤꯕꯅꯤꯅ꯫ ꯄꯨꯂꯤꯁꯅ ꯊꯣꯛꯈ꯭ꯔ ꯊꯣꯛꯄ, ꯊꯣꯛꯈ꯭ꯔ ꯍꯥꯏꯔꯒ ꯂꯩꯕ, ꯃꯅꯨꯡꯗ ꯂꯩꯕꯅꯤꯅ꯫ ꯑꯗꯨꯃꯥꯏꯅ ꯇꯧꯔꯒ ꯄꯨꯡ 4ꯁꯦ ꯍꯦꯟꯗꯣꯛꯑꯀꯥꯟꯗ ꯑꯩꯁꯦ ꯀꯣꯔꯠꯇ ꯄꯨꯊꯣꯛꯑꯦ꯫ ꯀꯣꯔꯠꯇꯁꯨ ꯑꯃꯨꯛ ꯄꯨꯊꯣꯛꯇꯦꯕ꯫ ꯑꯩꯁꯤꯅ ꯒꯥꯔꯤꯗ ꯐꯝꯍꯜꯂꯦꯕ꯫ ꯎꯀꯤꯜ, ꯀꯣꯔꯠꯀꯤ ꯖꯖꯁꯤꯅ ꯀꯣꯔꯠ ꯃꯅꯨꯡꯗ ꯂꯩꯌꯦꯕ꯫ ꯑꯗꯨꯒ ꯃꯣꯏ ꯁꯣꯏ ꯂꯧꯅꯩꯁꯦ, ꯑꯩꯅ ꯀꯩꯅꯣꯒꯤ ꯖꯖꯀꯤ ꯃꯃꯥꯡꯗ ꯁꯣꯏ ꯇꯧꯗꯣꯏꯁꯦ ꯇꯧꯍꯟꯗꯦꯕ꯫ ꯃꯣꯏ ꯑꯃꯨꯛ ꯂꯧꯊꯣꯛꯅꯩꯌꯦꯕ ꯃꯔꯛꯁꯤꯗ꯫ ꯑꯩꯁꯤ ꯒꯥꯔꯤꯗ ꯂꯩꯔꯒ ꯁꯣꯏ ꯇꯧꯍꯟꯕꯤꯕꯅꯤ꯫ ꯑꯗꯨꯒ ꯑꯩꯅ ꯁꯣꯏ ꯇꯧꯕꯗꯨ ꯑꯃꯨꯛ ꯖꯖꯇ ꯁꯤꯟꯅꯕ꯫ ꯌꯥꯝ ꯇꯝꯊꯤꯕ ꯑꯗꯨꯒꯨꯝꯕ ꯅꯝꯐꯨ ꯇꯧꯔꯒ ꯑꯗꯨꯃꯥꯏꯅ ꯚꯣꯠ ꯂꯦꯞꯍꯟꯈꯤꯗꯦ 2002ꯁꯦ꯫ ꯑꯗꯨꯃꯥꯏꯅ ꯇꯧꯔꯒ ꯑꯩꯁꯤ ꯖꯦꯜꯗ ꯂꯩ꯫ ꯑꯗꯒꯤ ꯄꯦꯟꯗꯦ, ꯖꯦꯜꯗꯨꯗꯁꯨ ꯑꯩ ꯇꯣꯉꯥꯟ ꯇꯣꯉꯥꯟꯕ ꯀꯩꯅꯣꯁꯨ, ꯗꯤꯕꯂꯞꯃꯦꯟ ꯀꯌꯥ ꯑꯃ ꯇꯧꯔꯝꯃꯤ ꯖꯦꯜ ꯃꯅꯨꯡꯗ꯫ ꯑꯗꯒꯤ ꯑꯩ ꯏꯁꯥꯁꯨ ꯃꯇꯝꯗꯨꯗ ꯖꯦꯜꯗ ꯂꯩꯔꯒ ꯄꯔꯤꯈꯥ ꯊꯥꯏ꯫ ꯁꯨꯃꯥꯏꯅ ꯂꯥꯛꯑꯦ꯫ ꯑꯗꯨꯅ ꯍꯧꯖꯤꯛꯀꯤ ꯑꯩ ꯁꯦꯡꯗꯣꯛꯄꯤ ꯋꯥꯔꯤꯁꯦ, ꯑꯩ ꯚꯣꯠꯀꯤ ꯁ꯭ꯇꯦꯞ ꯁꯨꯃꯥꯏꯅ ꯂꯥꯛꯄꯁꯦ, ꯑꯩꯗꯤ ꯑꯗꯨꯃꯥꯏꯅ ꯚꯣꯠ ꯂꯦꯞꯇꯅ ꯂꯥꯛꯄ ꯃꯤ ꯑꯃꯅꯦꯕ꯫ ꯑꯗꯨꯒ ꯍꯧꯖꯤꯛ ꯀꯩꯅꯣꯗ, ꯑꯩꯈꯣꯏ ꯅꯦꯠꯇ, ꯃꯣꯕꯥꯏꯜꯗ, ꯀꯩꯅꯣ, ꯐꯦꯁꯕꯨꯛꯇꯒ ꯎꯔꯤꯕ ꯄꯣꯠꯁꯤꯗꯤ ꯑꯩꯈꯣꯏ ꯀꯩꯅꯣꯁꯤ, ꯑꯩꯈꯣꯏꯅ ꯍꯧꯖꯤꯛ ꯑꯩꯉꯣꯟꯗ ꯀꯅꯥꯒꯨꯝꯕ ꯍꯩꯔꯣꯛ ꯀꯦꯟꯗ꯭ꯔꯗꯒꯤ MLA, candidate ꯑꯣꯏꯕ MLA ꯀꯥꯕꯁꯤꯡꯅ ꯏꯟꯁꯜꯂꯦ ꯀꯥꯏꯅ ꯄꯨꯊꯣꯛꯄꯗꯤ ꯌꯥꯝꯅ, ꯃꯁꯤ ꯌꯥꯝꯅ ꯀꯩꯅꯣ ꯇꯧꯕ ꯄꯣꯠꯅꯤ꯫ ꯃꯣꯏꯁꯤꯗꯤ ꯍꯧꯖꯤꯛ ꯍꯧꯖꯤꯛ ꯀꯥꯔꯤꯁꯤꯗꯤ, ꯉꯔꯥꯡ ꯅꯍꯥꯟ 2017ꯗ ꯃꯣꯏ ꯂꯦꯞꯄ ꯍꯧꯕ ꯃꯤꯅꯤ꯫ ꯑꯗꯒꯤ ꯍꯟꯗꯛ ꯑꯃꯨꯛ 2022ꯗ ꯂꯦꯞꯄ ꯍꯧꯕꯅꯦ꯫ ꯑꯩꯗꯤ ꯀꯩꯅꯣꯗ, ꯑꯩꯗꯤ ꯚꯣꯠ ꯐꯪꯗꯅ, ꯀꯩꯅꯣ, ꯚꯣꯠ ꯂꯦꯞꯄ, MLAꯒꯤ ꯚꯣꯠ ꯐꯪꯗꯅ ꯏꯁꯀꯣꯔ ꯈꯔ ꯉꯥꯛꯇꯅ ꯍꯧꯔꯛꯏꯁꯤꯗꯤ ꯑꯩꯗꯤ ꯀꯩꯅꯣꯗꯒꯤ ꯍꯧꯔꯦ꯫ 2007ꯗꯒꯤ, 2002ꯗ, 2000ꯗ ꯚꯣꯠ ꯔꯤꯖꯦꯛ ꯇꯧꯔꯦ, 2002ꯗ ꯁꯤꯖꯐꯥꯌꯔ ꯃꯇꯨꯡꯗ ꯇꯧꯕꯗ ꯑꯩꯕꯨ ꯉꯟꯅ ꯐꯥꯔꯒ ꯂꯦꯞꯍꯟꯈ꯭ꯔꯦ꯫ ꯑꯗꯨꯒ 2002ꯒꯤ ꯏꯂꯦꯛꯁꯟꯗꯗꯤ ꯁꯣꯚꯥ ꯀꯤꯔꯟꯅ ꯀꯥꯏ꯫ ꯑꯩ ꯂꯦꯞꯄ ꯌꯥꯗ꯭ꯔꯒꯁꯨ ꯚꯣꯠ, ꯁꯣꯚꯥ ꯀꯤꯔꯟꯅ ꯚꯣꯠ ꯀꯥꯕꯗ ꯑꯩ ꯍꯔꯥꯎꯏ ꯖꯦꯜ ꯃꯅꯨꯡꯗ꯫ ꯑꯗꯨꯃꯥꯏꯅ ꯂꯩꯔꯒ, ꯑꯩꯅ ꯄꯥꯝꯗꯕ ꯍꯩꯔꯣꯛꯇ ꯏꯟꯊꯨꯔꯕꯅꯤꯅ ꯑꯩ ꯖꯦꯜꯗ ꯅꯨꯡꯉꯥꯏꯅ ꯂꯩ꯫ ꯑꯗꯒꯤ ꯀꯥꯔꯤꯕ ꯁꯣꯚꯥ ꯀꯤꯔꯟ ꯐꯥꯎꯕ ꯑꯩꯒꯤ ꯅꯥꯛꯇ ꯖꯦꯜꯗ ꯐꯥꯎ ꯂꯥꯛꯑꯦ, ꯅꯨꯡꯉꯥꯏꯕ ꯐꯣꯡꯗꯣꯛꯇꯅ ꯑꯗꯨꯃꯥꯏꯅ ꯑꯩꯅꯁꯨ ꯍꯔꯥꯎꯕ ꯐꯣꯡꯗꯣꯛꯄ ꯂꯩ꯫ ꯑꯗꯩ ꯖꯦꯜꯒꯤ ꯑꯣꯊꯣꯔꯤꯇꯤꯁꯤꯡ, ꯑꯣꯐꯤꯁꯥꯔꯁꯤꯡꯅꯁꯨ ꯏꯕꯥꯅꯤ ꯐꯝꯃꯤꯟꯅꯍꯟꯗꯅ ꯑꯩꯈꯣꯏ ꯂꯩꯕꯅꯤ꯫ ꯑꯗꯨꯅ ꯑꯗꯨꯃꯥꯏꯅ ꯂꯥꯛꯄ ꯄꯣꯠꯇꯨꯗ, ꯑꯩꯉꯣꯟꯗ ꯍꯧꯖꯤꯛ ꯀꯅꯥꯒꯨꯝꯕꯅ ꯀꯩꯅꯣꯗ ꯄꯤꯔꯤꯕꯁꯦ, ꯑꯩꯈꯣꯏꯒꯤ ꯃꯥꯁ ꯃꯦꯗꯤꯌꯥꯒꯤ, ꯑꯩꯈꯣꯏꯒꯤ ꯅꯦꯠꯇ, ꯐꯦꯁꯕꯨꯛꯇ, ꯑꯗꯒꯤ ꯋꯥꯆꯞꯇ ꯊꯥꯒꯠꯇꯅ ꯇꯧꯔꯤꯕ ꯄꯣꯠꯁꯦ ꯑꯩꯕꯨ ꯄꯣꯂꯤꯇꯤꯀꯦꯜꯂꯤ ꯀꯅꯥꯒꯨꯝꯕ ꯏꯟꯁꯤꯟꯕꯅ ꯍꯥꯏꯁꯤꯗꯤ ꯑꯩ ꯉꯔꯥꯡ ꯅꯍꯥꯟꯒꯤ ꯊꯧꯗꯣꯛꯇꯨ ꯎꯔꯦ꯫ ꯑꯩ ꯚꯣꯠꯁꯤ ꯅꯣꯃꯤꯅꯦꯁꯟ ꯐꯥꯏꯜ ꯇꯧꯗ꯭ꯔꯤꯉꯩꯗ ꯑꯩꯁꯤ ꯂꯣꯀꯞꯇ ꯂꯩꯕꯅꯤ꯫ ꯑꯩꯒꯤ ꯀꯩꯅꯣ, ꯚꯤꯗꯤꯑꯣ ꯀ꯭ꯂꯤꯞ ꯈꯔ ꯈꯛꯀꯤ ꯀꯩꯅꯣꯗ ꯑꯩꯁꯤ ꯀ꯭ꯔꯥꯏꯝ, ꯀꯩꯅꯣꯗ, ꯁꯥꯏꯕꯔ ꯀ꯭ꯔꯥꯏꯝꯅ, ꯀ꯭ꯔꯥꯏꯝ ꯀꯦꯁꯇ ꯑꯩꯁꯤ ꯖꯦꯜ ꯆꯪꯅꯕ ꯇꯣꯉꯥꯟ ꯇꯣꯉꯥꯟꯕ ꯀꯦꯁ ꯃꯌꯥꯝ ꯄꯥꯜꯂꯒ ꯑꯩꯁꯤ ꯑꯩꯒꯤ ꯀꯩꯅꯣꯁꯤ ꯋꯥꯀꯤꯡ ꯆꯠꯂꯨꯕꯒꯤ ꯑꯗꯨꯝ ꯏꯁꯥ ꯁꯦꯐ ꯒꯥꯔꯗ ꯇꯧꯅꯕ ꯁꯨꯔꯤ ꯑꯃ ꯑꯗꯨꯝ ꯄꯥꯏꯕ, ꯑꯗꯨꯗ ꯃꯔꯝ ꯑꯣꯏꯔꯒ ꯑꯦꯇꯦꯝ ꯇꯨ ꯃꯔꯗꯔ ꯀꯦꯁꯀ ꯍꯥꯞꯆꯤꯟꯗꯅ ꯄꯨꯂꯤꯁꯅ ꯌꯥꯝ ꯇꯝꯊꯤꯕ ꯃꯑꯣꯡꯗ ꯖꯦꯜꯗ ꯊꯝꯃꯒ ꯂꯥꯡꯉꯦ꯫ ꯑꯩ ꯚꯣꯠ ꯂꯦꯞꯅꯕꯒꯤꯗꯃꯛꯇ ꯌꯨꯝꯒꯤ ꯑꯍꯜ ꯂꯃꯟꯁꯤꯡꯅ ꯚꯣꯠ ꯂꯦꯞꯅꯕ ꯆꯦꯟ ꯆꯣꯡꯕ ꯃꯄꯥꯟꯗ ꯃꯣꯏꯅ ꯍꯩꯔꯔꯣꯏ, ꯑꯗꯨꯅ ꯑꯩ ꯊꯣꯛꯇꯕ ꯌꯥꯗꯦꯅ ꯑꯩꯒꯤ ꯂꯩꯔꯝꯕ ꯅꯨꯄꯤꯒꯤ ꯁꯅꯥ ꯂꯤꯛꯀꯣꯟ ꯊꯝꯂꯒ ꯍꯦꯛꯇ ꯑꯩ ꯁꯠꯇꯕ ꯌꯥꯗꯦ ꯍꯥꯏꯗꯅ ꯑꯩ ꯀꯟꯅ ꯄ꯭ꯔꯦꯁꯔ ꯄꯤꯕꯅꯤ ꯌꯨꯝꯗ꯫ ꯑꯗꯨꯃꯥꯏꯅ ꯇꯧꯔꯒ ꯎꯀꯤꯜ ꯃꯈꯟ ꯃꯈꯟ ꯎꯀꯤꯜ ꯃꯌꯥꯝ ꯅꯦꯛꯂꯒ ꯑꯩꯁꯦ ꯑꯩꯒꯤ ꯖꯦꯜꯗ ꯃꯁꯤꯡ ꯈꯪꯅ ꯆꯪꯂꯛꯄꯅꯤꯅ ꯖꯦꯜꯒꯤ ꯁꯤꯐꯥꯏꯁꯤꯡꯅ ꯄꯤꯈꯤꯕ ꯑꯩꯒꯤ ꯇꯣꯔꯆꯔ ꯃꯌꯥꯝꯅ ꯍꯛꯆꯥꯡꯒꯤ ꯑꯁꯣꯛ ꯑꯄꯟ ꯃꯌꯥꯝꯗꯨꯅ ꯁꯥꯔꯇꯤꯐꯤꯀꯦꯠ ꯃꯌꯥꯝꯗꯨ ꯎꯠꯂꯔꯒ ꯑꯩꯁꯦ ꯂꯥꯌꯦꯡꯅꯕꯒꯤꯗꯃꯛꯇ ꯑꯩ ꯕꯦꯜ ꯑꯥꯎꯠ, ꯕꯦꯟꯗ ꯂꯩꯕꯅꯤ, ꯕꯦꯟꯗ ꯂꯧꯊꯣꯛꯄꯅꯤ ꯑꯩ ꯖꯦꯜ ꯆꯪꯒꯗꯕꯗꯣ꯫ ꯀꯣꯔꯠꯇꯒꯤ꯫ ꯑꯗꯨꯃꯥꯏꯅ ꯊꯣꯛꯂꯛꯄ ꯃꯇꯝꯗ ꯑꯗꯨꯒꯤ ꯁꯥꯏꯕꯔ ꯀ꯭ꯔꯥꯏꯝꯗ ꯄꯨꯕꯒꯤ ꯁꯤꯗ ꯁꯤꯒꯤ ꯊꯣꯛꯂꯛꯀꯅꯤ ꯍꯥꯏꯕ ꯋꯥꯁꯦ ꯑꯩ ꯃꯁꯤꯗ ꯎꯔꯦ꯫ ꯃꯁꯤ ꯀꯩꯅꯣ ꯆꯦꯟꯅꯩꯌꯦ꯫ ꯑꯩꯕꯨꯗꯨꯗ ꯐꯥꯔꯤꯕ, ꯑꯗꯒꯤ ꯍꯧꯖꯤꯛ ꯀꯅꯥꯒꯨꯝꯕ ꯑꯉꯥꯡ ꯅꯨꯄꯤ ꯑꯍꯜ ꯂꯃꯟ ꯈꯛꯇꯅ ꯁꯨꯃꯥꯏꯅ ꯃꯣꯕꯥꯏꯜꯗ ꯑꯩꯕꯨ ꯑꯗꯨꯅ ꯊꯥꯗꯣꯛꯄꯅꯤ ꯀꯅꯥ ꯍꯥꯏꯔꯤꯁꯦ, ꯃꯦꯟ ꯄꯣꯏꯟꯠꯇꯤ ꯁꯔꯀꯥꯔꯁꯤꯅꯅꯦ꯫ ꯁꯔꯀꯥꯔꯁꯤꯒꯤ ꯂꯤꯗꯔ ꯀꯅꯥꯅꯣ ꯍꯥꯏ ꯀꯥꯟꯗ ꯕꯤꯔꯦꯟꯅꯦꯕ꯫ ꯕꯤꯔꯦꯟꯅ ꯊꯧꯖꯤꯜꯂꯒꯅꯦꯕ꯫ ꯀꯃꯥꯏꯅ ꯍꯥꯞꯍꯜꯂꯤꯅꯣ ꯍꯥꯏ ꯀꯥꯟꯗ ꯕꯤꯔꯦꯟꯅ ꯑꯗꯨꯒꯤ ꯃꯔꯝꯗꯤ ꯀꯩꯅꯣ ꯍꯥꯏ ꯀꯥꯟꯗ ꯁꯥꯏꯕꯔ ꯀ꯭ꯔꯥꯏꯝꯗ ꯎꯠꯈꯤꯕꯒꯤ ꯑꯃ, ꯊꯧꯕꯥꯜ ꯗꯤꯁꯇ꯭ꯔꯤꯛꯇ ꯂꯩꯔꯤꯕ, ꯑꯩꯁꯤ ꯐꯥꯕ ꯃꯇꯝꯗ ꯍꯩꯔꯣꯛ ꯄꯨꯂꯤꯁꯅꯦ, ꯑꯗꯒꯤ ꯍꯩꯔꯣꯛꯇ ꯂꯩꯕ ꯑꯩꯒ ꯇꯤꯟꯅꯔ ꯂꯩꯕ ꯂꯥꯜꯍꯧꯕꯤ ꯂꯤꯗꯔ ꯐꯥꯎ ꯃꯁꯥ ꯁꯤꯚꯤꯜ ꯗ꯭ꯔꯦꯁꯇ ꯌꯥꯎꯔꯒ ꯑꯩꯕꯨ ꯐꯥꯏꯌꯦꯕ ꯌꯨꯝꯗꯒꯤ꯫ ꯑꯩꯈꯣꯏ ꯏꯃꯥ ꯂꯩ, ꯑꯩ ꯅꯨꯄꯤꯁꯤꯡ ꯂꯩ, ꯏꯆꯥꯁꯤꯡ ꯂꯩ, ꯃꯣꯏ ꯃꯃꯥꯡꯗ ꯐꯥꯕ ꯄꯨꯟꯕ ꯆꯤꯡꯕꯗꯤ ꯇꯧꯗꯦ ꯏꯆꯥꯁꯤꯡ ꯃꯃꯥꯡꯗ꯫ ꯑꯗꯨꯒ ꯋꯥꯔꯤ ꯁꯥꯟꯅꯕꯤ ꯅꯃꯥꯗ ꯊꯣꯡꯒꯥꯟꯗꯒꯤ ꯁꯣꯔꯣꯛꯇꯒꯤ ꯃꯊꯪ ꯃꯊꯪ ꯒꯥꯔꯤꯁꯤ ꯃꯊꯪ ꯃꯊꯪ ꯇꯧꯔꯒ ꯍꯩꯔꯣꯛ ꯄꯨꯂꯤꯁ ꯁ꯭ꯇꯦꯁꯟꯗ ꯄꯨꯁꯟꯗꯕꯤꯗ ꯊꯧꯕꯥꯜ, ꯗꯥꯏꯔꯦꯛ ꯊꯧꯕꯥꯜ SP ꯑꯣꯐꯤꯁꯇ ꯄꯨꯁꯜꯂꯒ ꯊꯧꯕꯥꯜ ꯄꯨꯂꯤꯁ ꯁ꯭ꯇꯦꯁꯟꯗ, ꯊꯧꯕꯥꯜ SP ꯑꯣꯐꯤꯁꯇ ꯂꯩꯔꯤꯕ ꯊꯧꯕꯥꯜ ꯄꯨꯂꯤꯁ ꯀꯃꯥꯟꯗꯣ OCꯁꯤꯒꯤꯗ ꯃꯈꯨꯠ, ꯃꯉꯣꯟꯗ ꯁꯤꯟꯅꯩꯌꯦꯕ ꯑꯩꯁꯦ꯫ ꯉꯁꯥꯏꯒꯤ ꯂꯥꯜꯍꯧꯕ ꯌꯥꯎꯅ, ꯑꯗꯒꯤ ꯍꯩꯔꯣꯛꯀꯤ ꯄꯨꯂꯤꯁꯅ ꯌꯥꯎꯔꯒ ꯁꯤꯟꯅꯔꯝꯃꯦ꯫ ꯁꯤꯟꯅꯔꯝꯕ ꯃꯇꯝꯗ, ꯀꯃꯥꯟꯗꯣ, ꯊꯧꯕꯥꯜ ꯗꯤꯁꯇ꯭ꯔꯤꯛꯀꯤ ꯀꯃꯥꯟꯗꯣ OCꯁꯤ ꯀꯩꯅꯣꯒꯤ ꯍꯩꯉꯥꯡ ꯀꯦꯟꯗ꯭ꯔ ꯃꯅꯨꯡꯒꯤ ꯕꯤꯔꯦꯟꯒꯤ ꯋꯥꯀꯔ ꯑꯣꯏꯕ ꯉꯁꯥꯏꯒꯤ ꯄꯨꯂꯤꯁ ꯀꯃꯥꯟꯗꯣꯁꯦ꯫ ꯑꯗꯨꯅ ꯃꯔꯝ ꯑꯣꯏꯔꯒ ꯃꯥꯁꯤꯅ ꯑꯩꯉꯣꯟꯗ ꯊꯦꯝꯅ ꯂꯧꯅ ꯑꯁꯤꯗ ꯃꯇꯝ ꯈꯔ ꯁꯨꯃꯥꯏꯅ ꯁꯦꯡꯗꯣꯛ ꯁꯦꯡꯖꯤꯟ ꯈꯔ ꯇꯧꯁꯦ, ꯑꯩ ꯑꯁꯤꯗ ꯆꯪꯕ ꯎꯀꯤꯜ ꯅꯦꯛꯄ ꯈꯣꯠꯄꯒꯤ ꯄꯩꯁꯥ ꯑꯩ ꯂꯣꯏ ꯄꯨꯊꯣꯛꯆꯅꯤ ꯍꯥꯏꯔꯒꯅꯦ, ꯃꯣꯏ ꯀꯩꯝ ꯇꯧꯗꯅ ꯑꯗꯨꯃꯥꯏꯅ ꯇꯧꯋꯦ ꯃꯥꯅ꯫ ꯑꯗꯨ ꯃꯥꯅ ꯑꯩꯉꯣꯟꯗ ꯁꯦꯡꯗꯣꯛꯍꯜꯂꯤ꯫ ꯊ꯭ꯔꯤꯇꯟ ꯀꯌꯥ ꯇꯧꯔꯒ, "ꯅꯪ ꯁꯨꯃꯥꯏꯅ ꯁꯦꯡꯗꯣꯛꯄ ꯑꯃ ꯗꯔꯀꯥꯔ ꯂꯩ꯫ ꯁꯤꯁꯤ ꯍꯩꯔꯣꯛꯀꯤ MLAꯁꯤꯅ ꯁꯨꯃꯥꯏꯅ ꯁꯨꯃꯥꯏꯅ ꯇꯧꯔꯒ ꯅꯪꯕꯨ ꯊꯥꯗꯣꯛꯄꯅꯤ꯫ ꯅꯪꯅ ꯕꯤꯔꯦꯟ ꯆꯩꯔꯨꯕꯁꯤ ꯂꯥꯜꯂꯦ ꯍꯥꯏꯖꯒꯗꯕꯅꯤ"꯫ ꯑꯗꯨꯅꯦ ꯇꯧꯔꯒ ꯊ꯭ꯔꯤꯇꯟ ꯇꯧꯕꯗꯤ ꯑꯩꯁꯤ ꯑꯗꯨꯃꯥꯏꯅ ꯁꯦꯡꯗꯣꯛꯈꯤꯕ ꯀꯩꯅꯣ ꯚꯤꯗꯤꯑꯣ ꯁ꯭ꯀ꯭ꯔꯤꯞ ꯑꯃ ꯂꯩꯕꯅꯦ ꯃꯣꯏꯗ, ꯑꯩ ꯈꯪꯉꯦ꯫ ꯑꯗꯨꯅ ꯑꯩ ꯉꯁꯤ ꯃꯤꯌꯥꯝꯗ ꯎꯠꯊꯣꯛꯆꯔꯤ꯫ ꯃꯗꯨꯁꯤꯡꯗꯨ ꯐꯥꯗꯣꯛꯑꯒ ꯀꯔꯤ ꯀꯔꯤ ꯂꯥꯂꯣꯡ ꯃꯌꯥꯝ ꯄꯤꯔꯛꯈ꯭ꯔꯦ ꯍꯥꯏꯕꯁꯤ ꯈꯪꯉꯤ꯫ ꯃꯗꯨ ꯃꯣꯏ ꯐꯣꯔꯁꯂꯤ ꯑꯩꯒꯤ ꯊꯃꯣꯏꯅ ꯍꯥꯏꯕ ꯅꯠꯇꯦ꯫ ꯐꯣꯔꯁꯂꯤ ꯃꯣꯏꯅ ꯀꯂꯦꯛꯁꯟ ꯈꯔ ꯂꯩ꯫ ꯑꯗꯨꯒꯤ ꯑꯃꯨꯛꯀ ꯍꯦꯟꯗꯣꯛꯇꯅ ꯃꯗꯨ ꯊꯧꯕꯥꯜꯗ ꯂꯩꯕ ꯀꯃꯥꯟꯗꯣ OC ꯑꯁꯤ ꯅꯤꯇꯥ ꯔꯟꯖꯟ ꯍꯥꯏꯔꯤꯕ ꯅꯨꯄꯥꯁꯤ ꯃꯥꯒꯤ ꯕꯤꯔꯦꯟꯒꯤ ꯋꯥꯀꯔꯅꯤ, ꯑꯗꯒꯤ ꯃꯥꯒꯤ ꯀꯩꯅꯣꯅꯦ, ꯑꯩꯈꯣꯏꯒꯤ ꯍꯩꯉꯥꯡ ꯀꯦꯟꯗ꯭ꯔ ꯃꯅꯨꯡꯒꯤ ꯑꯗꯨꯒꯨꯝꯕ ꯃꯤꯑꯣꯏꯅꯦ꯫ ꯂꯣꯏꯅꯅ ꯑꯃꯨꯛ ꯁꯥꯏꯕꯔ ꯀ꯭ꯔꯥꯏꯝꯗ ꯆꯠꯂꯒ ꯁꯥꯏꯕꯔ ꯀ꯭ꯔꯥꯏꯝꯗ ꯑꯩꯕꯨ ꯄꯨꯏ꯫ ꯑꯍꯤꯡ ꯑꯊꯦꯡꯗ ꯁꯥꯏꯕꯔ ꯀ꯭ꯔꯥꯏꯝꯗ ꯂꯩꯔꯝꯂꯤꯕꯁꯤꯁꯨ ꯕꯤꯔꯦꯟꯒꯤ ꯋꯥꯀꯔꯁꯤꯡꯅꯤ꯫ ꯃꯈꯣꯏꯅ ꯑꯩꯉꯣꯟꯗ ꯇꯣꯔꯆꯔ ꯃꯌꯥꯝ ꯑꯃ ꯄꯤ꯫ ꯅꯪꯒꯨꯝꯕ ꯍꯦꯛ ꯑꯩꯕꯨ ꯎꯕꯗ, ꯑꯩꯅ ꯍꯦꯛ ꯒꯥꯔꯤ ꯀꯨꯝꯕ ꯍꯧꯕꯒꯤ, "ꯅꯪꯒꯨꯝꯕꯅꯁꯨ ꯆꯤꯐ ꯃꯤꯅꯤꯁꯇꯔꯕꯨ ꯁꯤꯡꯅꯕ" ꯀꯥꯏꯅ ꯍꯦꯛꯇ ꯊꯧꯕꯥꯛꯇ ꯀꯥꯎꯕ ꯈꯣꯠꯄ, ꯑꯩꯁꯦ ꯇꯨꯕ, ꯑꯗꯒꯤ ꯑꯩꯒꯤ ꯇꯨꯄꯤ ꯑꯃ ꯎꯞꯄꯦ, ꯏꯪꯉꯦꯅ ꯃꯁꯤ ꯐꯤ ꯑꯃ ꯏꯃꯤꯠꯁꯦ ꯗꯥꯛ ꯈꯨꯝꯖꯤꯟꯒꯅꯤ, ꯑꯗꯨꯒ ꯑꯃꯨꯛ ꯇꯨꯄꯤꯁꯤ ꯑꯃꯨꯛ ꯎꯞꯆꯟꯒꯅꯤ, ꯑꯗꯨꯒ ꯍꯦꯛꯇ ꯆꯤꯡꯊꯣꯛ ꯆꯤꯡꯁꯤꯟ ꯇꯧꯗꯅ ꯇꯣꯔꯆꯔ ꯀꯌꯥ ꯀꯌꯥ ꯇꯧꯏ ꯑꯩꯉꯣꯟꯗ꯫ ꯑꯗꯨꯃꯥꯏꯅ ꯇꯧꯔꯒ, "ꯅꯪ ꯅꯌꯥ ꯇꯦꯛꯀꯅꯤ, ꯅꯥꯍꯤ ꯇꯥꯅꯤ, ꯑꯗꯨ ꯑꯗꯥ ꯇꯧꯅꯤ" ꯍꯥꯏꯅ ꯇꯧꯔꯒ, "ꯅꯪ ꯍꯥꯏꯌꯨ, ꯅꯪꯒꯨꯝꯕꯅ ꯃꯅꯤꯄꯨꯔꯒꯤ ꯆꯤꯐ ꯃꯤꯅꯤꯁꯇꯔꯕꯨ ꯁꯤꯡꯅꯕ" ꯀꯥꯏ ꯃꯥꯅ꯫ ꯑꯗꯨꯒꯨꯝꯕ ꯄꯨꯂꯤꯁ ꯀꯃꯥꯟꯗꯣꯒꯤ ꯇ꯭ꯔꯦꯅꯤꯡ ꯑꯣꯏ ꯀꯔꯤ ꯑꯣꯏ ꯑꯩꯉꯣꯟꯗ ꯃꯌꯥꯝ ꯐꯪꯂꯦ꯫ ꯄꯨꯂꯤꯁꯅ ꯑꯣꯠ ꯅꯩꯕꯒꯤ, ꯑꯗꯒꯤ ꯑꯥꯔꯃꯤꯅ ꯑꯁꯥꯝ ꯔꯥꯏꯐꯜꯅ ꯑꯣꯠ ꯅꯩꯕꯒꯤ, ꯂꯥꯜꯍꯧꯕ ꯀꯌꯥꯅ ꯇꯣꯔꯆꯔ ꯀꯌꯥ ꯄꯤꯕꯒꯤ ꯑꯩꯉꯣꯟꯗꯗꯤ, ꯑꯩꯗꯤ ꯃꯗꯨ ꯇ꯭ꯔꯦꯅꯤꯡ ꯍꯥꯏꯅ ꯂꯧꯏ꯫ ꯃꯣꯏꯅ ꯄꯤꯔꯤꯕ ꯇꯣꯔꯆꯔꯗꯨ ꯑꯩꯗꯤ ꯇ꯭ꯔꯦꯅꯤꯡ ꯍꯥꯏꯅ ꯈꯜꯂꯤ꯫ ꯇ꯭ꯔꯦꯅꯤꯡ ꯖꯥꯠ ꯖꯥꯠ, ꯀꯃꯥꯟꯗꯣꯒꯤ ꯇ꯭ꯔꯦꯅꯤꯡ ꯎꯔꯦ, ꯅꯍꯥꯔꯣꯜꯒꯤ ꯇ꯭ꯔꯦꯅꯤꯡ ꯎꯔꯦ, ꯑꯗꯨꯒꯤ ꯇ꯭ꯔꯦꯅꯤꯡ ꯎꯔꯦ꯫ ꯑꯩ ꯇ꯭ꯔꯦꯅꯤꯡ ꯍꯥꯏꯕꯁꯤꯗ ꯑꯋꯥꯕ ꯌꯥꯝ ꯐꯪꯉꯤꯅ꯫ ꯃꯗꯨ ꯋꯥꯔꯤꯕꯗꯨ, ꯑꯩꯉꯣꯟꯗ ꯐꯨꯔꯤꯁꯨ ꯑꯩ ꯋꯥꯗ꯭ꯔꯣ? ꯐꯨꯔꯤꯁꯤ ꯇ꯭ꯔꯦꯅꯤꯡ ꯍꯥꯏꯅ ꯂꯧꯋꯦꯕ ꯑꯩꯗꯤ꯫ ꯑꯗꯨꯅ ꯍꯧꯖꯤꯛꯁꯨ ꯃꯣꯏꯅ ꯇꯧꯔꯤꯁꯦ ꯑꯩꯅ ꯌꯥꯝꯅ ꯆꯝꯅ ꯀꯩꯅꯣ ꯇꯧꯋꯤ꯫ ꯃꯣꯏꯅ ꯇꯧꯔꯤꯕ ꯇꯦꯛꯅꯤꯛ ꯈꯨꯗꯤꯡꯃꯛ ꯑꯩ ꯂꯣꯏꯅ ꯈꯪꯉꯤ꯫ ꯑꯗꯨꯅ ꯉꯁꯥꯏꯒꯤ ꯁꯥꯏꯕꯔ ꯀ꯭ꯔꯥꯏꯝꯒꯤ ꯆꯤꯐ ꯃꯤꯅꯤꯁꯇꯔ ꯕꯤꯔꯦꯟꯒꯤ ꯑꯗꯨꯒꯨꯝꯕ ꯃꯥꯒꯤ ꯋꯥꯀꯔꯁꯤꯡꯅ ꯊꯕꯛ ꯇꯧꯕ, ꯁꯔꯀꯥꯔꯒꯤ ꯊꯕꯛ ꯇꯧꯕ, ꯁꯥꯔꯚꯤꯁ ꯇꯧꯕ ꯑꯗꯨꯒꯨꯝꯕ ꯃꯤꯑꯣꯏꯁꯤꯡꯗꯨꯅ ꯃꯥꯒꯤ ꯁꯔꯀꯥꯔꯒꯤ ꯁꯥꯔꯚꯤꯁ ꯑꯃꯅꯤ, ꯑꯩ ꯁꯤꯒꯨꯝꯕ ꯇꯧꯕ ꯌꯥꯗꯦ ꯍꯥꯏꯕꯗꯨ ꯀꯥꯎꯊꯣꯛꯄ ꯃꯈꯩ ꯉꯥꯏꯍꯥꯛꯀꯤ ꯃꯥꯒꯤ ꯀꯩꯅꯣꯗ, ꯀꯔꯤ ꯍꯥꯏꯅꯤ, ꯐꯦꯚꯔꯗ, ꯆꯤꯐ ꯃꯤꯅꯤꯁꯇꯔꯒꯤ ꯐꯦꯚꯔꯗ ꯃꯥꯒꯤ ꯑꯗꯨꯒꯨꯝꯕ ꯃꯥꯒꯤ ꯐꯤꯂꯤꯡꯗ ꯑꯩꯕꯨ ꯑꯗꯨꯃꯥꯏꯅ ꯇꯣꯔꯆꯔ ꯄꯤ꯫ ꯑꯗꯨꯒ ꯀꯤꯍꯟ ꯈꯪꯍꯜꯂꯒ, "ꯅꯪ ꯁꯤ ꯁꯦꯡꯗꯣꯛꯀꯗꯕꯅꯤ, ꯅꯪꯅ ꯍꯥꯞꯂꯤꯕ ꯚꯤꯗꯤꯑꯣ ꯁ꯭ꯀ꯭ꯔꯤꯞꯁꯤ ꯂꯥꯜꯂꯦ ꯍꯥꯏꯖꯒꯗꯕꯅꯤ꯫ ꯑꯗꯒꯤ ꯑꯩꯈꯣꯏꯅ ꯁꯤ ꯍꯥꯏꯔꯤꯕꯁꯦ, ꯁꯤꯒꯨꯝꯕ ꯍꯩꯔꯣꯛꯀꯤ ꯑꯁꯤꯒꯨꯝꯕ ꯃꯤꯑꯣꯏꯁꯤꯅ, MLAꯁꯤꯅ ꯊꯧꯖꯟꯕꯅꯤ ꯍꯥꯏꯕꯁꯤ ꯅꯪ ꯅꯆꯤꯟꯅ ꯍꯥꯏꯒꯗꯕꯅꯤ" ꯍꯥꯏꯅ ꯇꯧꯔꯒ ꯙꯝꯀꯥ ꯇꯧꯗꯅ ꯑꯩꯁꯦ ꯎꯄꯥꯏ ꯂꯩꯇꯦ꯫ ꯋꯥꯔꯕꯅꯤꯅ ꯉꯥꯏꯍꯥꯛꯁꯤꯗꯒꯤ ꯅꯥꯟꯊꯣꯛꯅꯉꯥꯏ ꯍꯣꯠꯅꯩ, ꯃꯣꯏ 10-20ꯅꯤꯅ꯫ ꯑꯗꯨꯒ ꯑꯩ ꯀꯣꯟꯅꯗꯤ ꯑꯃꯃꯝꯇ ꯃꯌꯨꯝ ꯆꯠꯂꯒ ꯍꯥꯏꯅ ꯈꯟꯐꯥꯎ ꯈꯜꯂꯦ꯫ ꯀꯩꯁꯨ ꯑꯣꯏꯅꯁꯨ ꯎꯗꯦ ꯍꯧꯖꯤꯛꯁꯨ ꯑꯩꯅ ꯃꯈꯣꯏꯕꯨ꯫ ꯑꯗꯨꯕꯨ ꯃꯌꯥꯝꯗꯨꯒꯤ ꯃꯥꯡꯗ ꯉꯥꯛꯇꯪ ꯅꯥꯟꯊꯣꯛꯄ ꯌꯥꯅꯕ ꯑꯩ ꯃꯣꯏꯅ ꯍꯥꯏꯌꯨ ꯍꯥꯏꯔꯒ ꯑꯗꯨꯃꯥꯏꯅ ꯚꯤꯗꯤꯑꯣ ꯁ꯭ꯀ꯭ꯔꯤꯞ ꯂꯧꯏ꯫ ꯑꯗꯨꯅ ꯏꯁꯜꯂꯒ ꯑꯩꯕꯨ ꯁꯤ ꯍꯥꯏꯍꯟꯕꯅꯤ, ꯃꯥꯅ ꯑꯗꯨꯃꯥꯏꯅ ꯆꯤꯐ ꯃꯤꯅꯤꯁꯇꯔ ꯑꯣꯏꯅꯕ ꯍꯩꯔꯣꯛꯅ ꯑꯗꯨ ꯇꯧꯕꯅꯤ ꯍꯥꯏꯅ ꯍꯥꯏꯌꯨ ꯍꯥꯏꯅ ꯍꯦꯛꯇ ꯍꯥꯏꯍꯜꯂꯤ꯫ ꯑꯗꯨꯒꯨꯝꯕ ꯑꯗꯨꯒꯨꯝꯕ ꯁ꯭ꯀ꯭ꯔꯤꯞ ꯂꯩꯍꯧꯕꯅꯤꯅ ꯖꯥꯠ ꯖꯥꯠꯀꯤ ꯀꯩꯅꯣ ꯂꯥꯛꯈꯤꯅꯤ, ꯃꯣꯏꯒꯤ ꯏꯚꯤꯗꯦꯟꯁ ꯃꯌꯥꯝ ꯎꯠꯂꯛꯈꯤꯅꯤ꯫ ꯑꯗꯨ ꯃꯔꯝ ꯑꯗꯨꯅ ꯑꯩꯈꯣꯏ ꯍꯧꯖꯤꯛ ꯍꯧꯖꯤꯛ ꯑꯩꯉꯣꯟꯗ ꯃꯥꯅ ꯏꯟꯁꯤꯜꯂꯒ ꯑꯗꯨꯃꯥꯏꯅ ꯇꯧꯕꯅꯦ ꯀꯥꯏꯅ ꯄꯨꯊꯣꯛꯏꯕ ꯃꯌꯥꯝꯁꯤ ꯌꯥꯝꯅ ꯃꯤꯌꯥꯝꯅ ꯃꯨꯟꯅ ꯌꯦꯡꯉꯒ ꯃꯗꯨ ꯆꯥꯟꯅꯔꯣꯏ꯫ ꯑꯩꯅ ꯇꯧꯔꯤꯕ ꯔꯥꯖꯅꯤꯇꯤꯁꯤ, ꯑꯩꯗꯤ ꯍꯧꯖꯤꯛ ꯑꯣꯄꯟ ꯁꯤ ꯌꯧꯔꯛꯑꯃꯤꯅ ꯍꯥꯏꯗꯕ ꯌꯥꯔꯔꯣꯏ꯫ ꯔꯥꯙꯦꯁ꯭ꯌꯥꯝ ꯍꯩꯔꯣꯛꯇ ꯚꯣꯠ ꯀꯥꯔꯤ, ꯑꯗꯒꯤ ꯑꯣꯀꯦꯟ ꯍꯥꯟꯅ ꯀꯥꯔꯝꯃꯦ, ꯃꯣꯏ ꯄꯨꯝꯅꯃꯛ ꯑꯩꯒꯤ ꯌꯦꯛꯅꯕ ꯉꯥꯛꯇꯅꯤ, ꯔꯥꯏꯕꯦꯜ ꯉꯥꯛꯇꯅꯤ ꯃꯣꯏꯁꯦ꯫ ꯑꯩꯗꯤ ꯀꯨꯏꯔꯦ MLA ꯂꯦꯞꯄ꯫ ꯑꯩꯅ ꯂꯦꯞꯄꯛꯄ ꯃꯇꯝꯗꯗꯤ ꯁꯣꯚꯥ ꯀꯤꯔꯟ ꯀꯥꯔꯝꯂꯤꯕ ꯁꯣꯚꯥ ꯀꯤꯔꯟ ꯃꯄꯥ ꯄꯥꯕꯨꯡ ꯏꯕꯨꯡꯉꯣ ꯀꯣꯝꯕꯣꯟ ꯍꯥꯛꯇꯛꯇꯒꯤ ꯑꯩꯈꯣꯏ ꯚꯣꯠ ꯂꯦꯞꯃꯤꯟꯅꯔꯝꯃꯤ, ꯀꯦꯟꯗꯤꯗꯦꯠ ꯑꯣꯏꯔꯕꯅꯤ꯫ ꯑꯗꯨ ꯀꯣꯟꯅ ꯄꯥꯕꯨꯡ ꯀꯣꯝꯕꯣꯟ ꯃꯁꯥ ꯑꯍꯜ ꯑꯣꯏꯁꯤꯜꯂꯛꯄꯗꯒꯤ ꯂꯦꯞꯇꯕꯒꯤ ꯁꯣꯚꯥ ꯀꯤꯔꯟ ꯂꯦꯞꯄꯛꯄꯗ ꯑꯩ ꯑꯗꯨꯝ ꯀꯝꯕꯥꯏꯟ ꯇꯧꯏ꯫ ꯑꯣꯀꯦꯟꯇꯕꯨ ꯑꯩꯒꯤ ꯌꯦꯛꯅꯕꯅꯤ, ꯑꯇꯩꯗꯤ ꯄꯨꯝꯅꯃꯛ ꯑꯩ ꯃꯔꯨꯞꯅꯦ ꯍꯥꯏꯅ ꯈꯜꯂꯒ ꯑꯗꯨꯃꯥꯏꯅ ꯂꯣꯏꯅꯔꯛꯄꯅꯦ꯫ ꯑꯗꯨꯅ ꯁꯣꯚꯥ ꯀꯤꯔꯟꯅꯁꯨ ꯑꯩ ꯃꯔꯨꯞ ꯑꯣꯏꯔꯒ ꯑꯗꯨꯃꯥꯏꯅ ꯁꯣꯚꯥ ꯀꯤꯔꯟꯗ ꯁꯞꯄꯣꯔꯠ ꯇꯧꯔꯒ ꯚꯣꯠ ꯑꯗꯨꯝ ꯂꯦꯞꯃꯤꯟꯅꯔꯒ ꯃꯥ ꯀꯥꯔꯛꯏꯅꯤ꯫ ꯑꯗꯨꯗꯒꯤ ꯑꯃꯨꯛ ꯅꯦꯛꯁ, ꯃꯊꯪꯗ ꯑꯃꯨꯛ ꯍꯩꯔꯣꯛꯀꯤ ꯑꯣꯀꯦꯟ ꯑꯃꯨꯛ ꯀꯥꯏ, ꯑꯣꯀꯦꯟ ꯑꯃꯨꯛ ꯏꯟꯊꯨꯅꯕ ꯂꯥꯂꯣꯡꯁꯤꯗ ꯑꯩꯈꯣꯏ ꯃꯌꯥꯝ, ꯀꯦꯟꯗꯤꯗꯦꯠ ꯃꯌꯥꯝ ꯀꯝꯕꯥꯏꯟ ꯇꯧꯔꯛꯄ ꯃꯇꯝꯗ ꯔꯥꯙꯦꯁ꯭ꯌꯥꯝꯁꯨ ꯚꯣꯠ ꯂꯦꯞꯁꯤꯜꯂꯛꯑꯦ꯫ ꯑꯩꯗꯤ ꯍꯥꯟꯅꯗꯤ ꯂꯦꯞꯇꯅ ꯂꯥꯛꯄꯅꯦꯕ꯫ ꯔꯥꯙꯦꯁ꯭ꯌꯥꯝꯒ ꯑꯃꯨꯛ ꯀꯝꯕꯥꯏꯟ ꯇꯧꯔꯒ ꯑꯣꯀꯦꯟꯁꯤ ꯀꯃꯥꯏꯅ ꯏꯟꯊꯨꯁꯦ ꯍꯥꯏꯅ ꯑꯪꯀ ꯍꯣꯠꯅꯔꯛꯄ ꯃꯇꯝꯗ ꯂꯩꯔꯤꯕ ꯑꯇꯣꯞꯄ ꯀꯦꯟꯗꯤꯗꯦꯠꯁꯤꯡꯒ ꯑꯩ ꯑꯗꯨꯝ ꯀꯝꯕꯥꯏꯟ ꯇꯧꯏ꯫ ꯑꯩꯗꯤ ꯗꯨꯁꯃꯟ ꯑꯣꯟꯂꯤ ꯑꯣꯀꯦꯟ ꯈꯛꯇꯅꯤ꯫ ꯑꯗꯒꯤ ꯃꯇꯝꯁꯤꯗ ꯗꯨꯁꯃꯟ ꯍꯥꯏꯕ ꯋꯥꯍꯩꯁꯤꯗ ꯑꯃꯨꯛ ꯅꯤꯡꯁꯤꯡꯉꯤ꯫ ꯂꯩꯈꯤꯗ꯭ꯔꯕ ꯆꯤꯐ ꯃꯤꯅꯤꯁꯇꯔ ꯅꯤꯄꯥꯝꯆꯥ, ꯄꯥꯕꯨꯡ ꯅꯤꯄꯥꯝꯆꯥꯒ ꯑꯩꯈꯣꯏ ꯄꯨꯟꯕ ꯇꯥꯏꯃꯤꯡ ꯑꯃ ꯂꯩꯔꯦ꯫ ꯃꯇꯝ ꯄꯨꯜꯂꯛꯄ ꯃꯇꯝꯗ ꯄꯥꯕꯨꯡ ꯅꯤꯄꯥꯝꯆꯥꯅ ꯍꯥꯏ, "ꯅꯪꯅ ꯍꯩꯔꯣꯛꯇ ꯚꯣꯠ ꯂꯦꯞꯁꯤ, ꯁꯤ, ꯁꯤ, ꯁꯤ꯫ ꯑꯗꯨꯗꯤ ꯃꯥꯒ ꯇꯤꯟꯅꯕ, ꯑꯗꯨ ꯀꯩꯁꯨ ꯀꯥꯏꯗꯦ꯫ ꯃꯥꯅ ꯁꯣꯚꯥ ꯀꯤꯔꯟ ꯍꯣꯏ ꯇꯤꯟꯅꯕ ꯀꯩꯁꯨ ꯀꯥꯏꯗꯦ꯫ दुश्मन दुश्मन मेरा दोस्त है, दुश्मन दुश्मन मेरा दोस्त है।" ꯌꯦꯛꯅꯕꯗꯤ ꯌꯦꯛꯅꯕꯒꯤ, ꯌꯦꯛꯅꯕꯒ ꯌꯦꯛꯅꯕꯒ, ꯌꯦꯛꯅꯕꯒꯤ ꯌꯦꯛꯅꯕꯗꯤ ꯑꯩꯒꯤ ꯃꯔꯨꯞꯅꯦ ꯍꯥꯏꯕꯁꯨ ꯌꯥꯏ꯫ ꯌꯦꯛꯅꯕꯒꯤ ꯌꯦꯛꯅꯕ, ꯌꯦꯛꯅꯕꯒꯤ ꯌꯦꯛꯅꯕ, ꯑꯩꯒꯤ ꯌꯦꯛꯅꯕ ꯃꯥ, ꯃꯥꯒꯤ ꯌꯦꯛꯅꯕ, ꯌꯦꯛꯅꯕ ꯃꯥꯕꯨ, ꯃꯥꯁꯦ ꯑꯩꯒꯤ ꯃꯔꯨꯞꯅꯦ꯫ दुश्मन दुश्मन मेरा दोस्त है। ꯌꯦꯛꯅꯕꯒꯤ ꯌꯦꯛꯅꯕ ꯑꯩꯒꯤ ꯃꯔꯨꯞꯅꯦ ꯍꯥꯏꯕ ꯑꯁꯤ ꯄꯥꯕꯨꯡ ꯅꯤꯄꯥꯝꯆꯥꯅ ꯑꯩꯕꯨ ꯇꯝꯕꯤꯕ ꯑꯗꯨꯃꯥꯏꯅ ꯂꯥꯛꯈꯤꯕ ꯁ꯭ꯄꯤꯆꯅꯤ ꯁꯤ꯫ ꯑꯁꯨꯃꯥꯏꯅ ꯂꯥꯛꯄꯗꯨꯅ ꯑꯩ ꯑꯣꯀꯦꯟꯇꯕꯨ ꯏꯟꯊꯨꯔꯗꯤ ꯑꯇꯣꯞꯄ ꯀꯦꯟꯗꯤꯗꯦꯠ ꯃꯔꯨꯞꯅꯤ꯫ ꯃꯔꯨꯞꯁꯤꯡꯗꯨꯅ ꯀꯥꯅꯤꯡꯕ ꯀꯥꯁꯅꯨ, ꯑꯩꯅ ꯀꯥꯔꯁꯨ ꯀꯥꯁꯅꯨ ꯍꯥꯏꯅ ꯂꯥꯛꯄꯅꯦ꯫ ꯑꯗꯨꯒ ꯔꯥꯙꯦꯁ꯭ꯌꯥꯝ ꯀꯨꯝꯕꯅ ꯍꯧꯖꯤꯛ ꯚꯣꯠ ꯂꯦꯞꯄꯁꯤꯗꯤ ꯉꯔꯥꯡ ꯅꯍꯥꯟꯇꯩ ꯋꯥꯅꯤ꯫ ꯑꯗꯨꯒ ꯔꯥꯙꯦꯁ꯭ꯌꯥꯝꯅ ꯑꯃꯗꯤ ꯑꯣꯀꯦꯟꯅ ꯚꯣꯠ ꯂꯦꯞꯄꯗ ꯃꯣꯏꯅ ꯍꯩꯔꯣꯛꯇ ꯂꯩꯔꯤꯕ ꯂꯨꯁꯤ, ꯂꯨꯅꯦꯕ, MLAꯒꯤ ꯍꯥꯏꯕ ꯄꯣꯁꯁꯤ ꯂꯨꯅꯦꯕ꯫ ꯂꯨ ꯊꯨꯝꯕ ꯃꯇꯝꯗ ꯁꯣꯏꯁꯤ ꯃꯨꯟꯅꯔꯤꯑꯕ꯫ ꯁꯣꯏꯁꯤ, ꯑꯁꯤꯒꯤ ꯉꯥ ꯌꯥꯝꯅ ꯆꯪꯕ ꯁꯣꯏꯁꯤ, ꯑꯁꯤ ꯈꯛꯇ ꯃꯨꯟꯅꯩ꯫ ꯑꯇꯣꯞꯄꯗ ꯂꯩꯕ ꯄꯨꯈ꯭ꯔꯤ ꯂꯧꯈꯣꯡꯁꯤꯗꯤ ꯃꯣꯏ ꯎꯗꯦꯕ꯫ ꯁꯤꯒꯤ ꯁꯣꯏꯁꯤꯇ ꯑꯃꯨꯛ ꯍꯥꯏꯗꯅ ꯂꯩꯌꯦꯕ ꯃꯣꯏꯁꯦ꯫ ꯑꯗꯨꯅ MLAꯒꯤ ꯐꯝꯁꯤꯇꯅꯦ ꯃꯣꯏ ꯃꯨꯟꯅꯩꯁꯦ꯫ MLAꯗꯤ ꯍꯦꯟꯅ ꯆꯥꯎꯕ MP ꯂꯩ ꯍꯥꯏꯕꯁꯤ ꯃꯣꯏꯗꯤ ꯀꯔꯤꯝ ꯎꯕ ꯅꯠꯇꯦ꯫ ꯂꯥꯏꯔꯤꯛ ꯍꯩꯖꯔꯁꯨ, ꯂꯥꯏꯔꯤꯛ ꯇꯝꯖꯔꯁꯨ, ꯃꯣꯏꯗꯤ ꯗꯤꯜꯂꯤ ꯑꯗꯨ ꯀꯣꯏꯖꯔꯨꯔꯁꯨ, ꯁ꯭ꯋꯥꯏꯗ ꯂꯩꯀꯥꯏꯗ ꯂꯥꯏꯔꯤꯛ ꯇꯝꯖꯕ ꯑꯩꯅ ꯃꯣꯏꯕꯨ ꯄꯔꯥ ꯇꯝꯕꯤꯌꯦꯕ꯫ ꯉꯁꯥꯏ ꯁꯣꯏꯁꯤ, MLAꯒꯤ ꯁꯣꯏꯁꯤꯇ ꯅꯠꯇꯕ ꯑꯆꯧꯕ ꯁꯣꯏ ꯉꯥ ꯌꯥꯝ ꯆꯪꯕ ꯂꯩꯌꯦ, MP ꯍꯥꯏꯕꯁꯤ ꯃꯣꯏ ꯇꯥꯛꯄꯤꯕꯅꯤ꯫ ꯃꯣꯏꯗꯤ MP ꯂꯦꯞꯄ ꯉꯝꯕ ꯅꯠꯇꯦꯕ, ꯃꯄꯨꯟꯁꯤꯗꯁꯨ ꯑꯣꯏꯔꯣꯏ, ꯑꯣꯏꯔꯣꯏ꯫ ꯑꯗꯒꯤ ꯑꯩꯅꯁꯨ ꯑꯍꯥꯟꯕ ꯑꯣꯏꯔꯤ ꯍꯧꯖꯤꯛ꯫ ꯑꯗꯨꯅ ꯃꯣꯏꯒꯨꯝꯕꯅ ꯑꯩꯒꯤ ꯊꯥꯛ ꯌꯧꯕ ꯉꯝꯕ ꯅꯠꯇꯦ꯫ ꯃꯣꯏꯅ ꯄꯥꯏꯔꯝꯕ ꯌꯥꯏ ꯄꯩꯁꯥꯗꯣ, ꯄꯩꯁꯥꯅ ꯌꯥꯕ ꯅꯠꯇꯦ ꯍꯧꯖꯤꯛ꯫ ꯄꯩꯁꯥꯅ ꯌꯥꯕ ꯅꯠꯇꯦ꯫ ꯄ꯭ꯔꯖꯥ ꯃꯤꯌꯥꯝꯅ, ꯇꯤꯟꯕꯤꯔꯤꯕ ꯄ꯭ꯔꯖꯥ ꯃꯤꯌꯥꯝꯅ ꯎꯔꯦꯗꯅ ꯍꯧꯖꯤꯛ ꯑꯩ ꯄꯩꯁꯥ ꯀꯩꯁꯨ ꯂꯩꯖꯕ ꯅꯠꯇꯦ꯫ ꯑꯩ MPꯅꯦ꯫ ꯑꯩ ꯂꯝꯄꯥꯛ ꯀꯅꯥ ꯀꯅꯥꯅꯣ ꯃꯣꯏꯅ ꯑꯩꯒ, ꯃꯤꯌꯥꯝꯅ ꯕꯤꯆꯥꯔ ꯄꯤꯕꯤꯔꯣ꯫ ꯑꯁꯤꯐꯥꯎ ꯊꯥꯛꯇ꯫ ꯃꯔꯝ ꯑꯗꯨꯅ ꯍꯩꯔꯣꯛꯇ ꯂꯩꯔꯤꯕ MLA candidate ꯑꯣꯏꯔꯤꯕꯁꯤꯡꯁꯤꯗꯤ ꯉꯥꯈꯥꯅꯦ꯫ ꯃꯣꯏꯅ ꯑꯩꯉꯣꯟꯗ ꯆꯍꯤ ꯍꯜꯂꯝꯕ ꯌꯥꯏ꯫ ꯔꯥꯖꯅꯤꯇꯤꯗꯗꯤ ꯚꯣꯠ ꯂꯦꯞꯄꯁꯤꯗꯤ ꯑꯩꯅ ꯊꯦꯡꯒꯥꯡ ꯃꯁꯤꯡ ꯌꯥꯝꯅ ꯇꯧꯔꯛꯑꯦ, ꯂꯦꯞꯂꯛꯑꯦ꯫ ꯑꯗꯨꯅ ꯔꯥꯙꯦꯁ꯭ꯌꯥꯝꯒꯨꯝꯕꯁꯤꯗꯤ ꯉꯔꯥꯡ ꯅꯍꯥꯟꯇ ꯚꯣꯠ ꯂꯦꯞꯄꯅꯦꯕ꯫ ꯑꯁꯤꯗ ꯑꯩ ꯀꯥꯎꯟ ꯇꯧꯗꯦ꯫ ꯑꯗꯒꯤ ꯔꯥꯙꯦꯁ꯭ꯌꯥꯝꯅ ꯍꯧꯖꯤꯛ ꯀꯥꯔꯤꯕ MLA ꯐꯝꯁꯤ ꯐꯥꯎꯕ ꯑꯩꯗꯤ ꯑꯩꯅ ꯀꯥꯕꯅꯦꯅ ꯂꯧꯋꯦ꯫ ꯃꯔꯝꯗꯤ ꯀꯩꯅꯣ, ꯔꯥꯙꯦꯁ꯭ꯌꯥꯝ ꯂꯦꯞꯄꯝꯗ꯭ꯔꯕ, ꯔꯥꯙꯦꯁ꯭ꯌꯥꯝ ꯂꯦꯞꯄꯝꯗ꯭ꯔꯕ ꯑꯩꯅ ꯀꯥꯐꯝ ꯊꯣꯛꯑꯦꯕ꯫ ꯎꯀꯦꯟ ꯌꯥꯗꯕ ꯃꯁꯤꯡ ꯍꯦꯜꯂꯤꯁꯤ ꯎꯔꯦꯅ꯫ ꯎꯀꯦꯟ ꯌꯥꯗꯕ ꯃꯁꯤꯡ ꯍꯦꯟꯂ ꯔꯥꯙꯦꯁ꯭ꯌꯥꯝ ꯀꯥꯏ ꯅꯠꯇ꯭ꯔꯣ? ꯑꯗꯨ ꯔꯥꯙꯦꯁ꯭ꯌꯥꯝꯁꯤ ꯂꯦꯞꯄꯝꯗ꯭ꯔꯕ ꯑꯩꯅ ꯑꯗꯨꯝ ꯂꯦꯞꯆꯔ ꯂꯥꯛꯏꯅꯦꯕ꯫ ꯑꯩꯅ ꯑꯗꯨꯝ ꯐꯪꯐꯝ ꯊꯣꯛꯇ꯭ꯔꯣ ꯎꯀꯦꯟ ꯌꯥꯗ꯭ꯔꯃꯤꯅ? ꯑꯗꯨꯅ ꯑꯩꯕꯨ ꯍꯨꯏ ꯑꯉꯥꯎꯕꯗꯧꯅ ꯀꯣꯏꯇꯥꯟ ꯇꯥꯟꯕ ꯎꯀꯦꯟꯅ ꯀꯥꯔꯤꯉꯩ ꯃꯇꯝꯗ꯫ ꯀꯣꯏꯇꯥꯟ ꯇꯥꯟꯕ ꯑꯩ ꯂꯣꯟꯅ ꯂꯣꯟꯅ ꯚꯣꯠ ꯂꯦꯞꯂꯛꯄꯅꯦ꯫ ꯍꯧꯖꯤꯛꯁꯨ ꯑꯩ MP ꯂꯦꯞꯄꯗ ꯑꯩ ꯌꯨꯝꯗ ꯁꯤꯐꯥꯏ ꯊꯝꯐꯝ ꯂꯩꯇꯦ꯫ ꯑꯗꯨꯅ ꯃꯤꯒꯤꯗ ꯁꯥꯏꯖꯟ ꯁꯌꯥꯗ ꯉꯥꯔꯒ ꯑꯩ ꯚꯣꯠ ꯂꯦꯞꯄꯦꯕ꯫ ꯍꯥꯟꯅꯁꯨ MLA ꯂꯦꯞꯄ ꯀꯥꯟꯗꯁꯨ ꯑꯩꯒꯤ दुश्मन, दुश्मन मेरा दोस्त है, ꯃꯥꯒꯤ ꯌꯨꯝꯗ ꯃꯥ, उसका घर में है, मैं है꯫ ꯑꯩ ꯃꯥꯒꯤꯗ ꯂꯣꯠꯇ ꯂꯩꯌꯦ꯫ चुपचाप करता है, उसका घर में है꯫ ꯑꯁꯨꯃꯥꯏꯅ ꯑꯩꯒꯤ ꯏꯁꯀꯣꯠꯁꯤꯡ ꯄꯨꯔꯒ ꯐꯥꯎꯕ ꯃꯤꯒꯤꯗ ꯑꯗꯨꯃꯥꯏꯅ ꯂꯩ꯫ ꯍꯧꯖꯤꯛꯁꯨ ꯑꯩꯒꯤ ꯏꯁꯀꯣꯠꯁꯤꯡ ꯑꯩꯅ ꯊꯥꯛꯄ ꯉꯝꯗꯦ, ꯃꯣꯏꯗꯤ ꯇꯣꯂꯣꯞ ꯆꯥꯕꯅꯤꯅ꯫ ꯃꯣꯏꯅ ꯆꯥꯕꯗꯨꯗ ꯈꯔ ꯂꯦꯝꯍꯧꯔꯛꯄ ꯑꯩ ꯈꯔ ꯐꯪꯉꯤ ꯍꯧꯖꯤꯛ꯫ ꯑꯩ ꯈꯔ ꯆꯥꯏ ꯁꯨꯃꯥꯏꯅ꯫ ꯃꯤꯌꯥꯝꯅ ꯑꯩꯕꯨ ꯎꯅꯕ ꯂꯥꯛꯄ ꯃꯇꯝꯗ ꯃꯔꯨꯞ ꯃꯄꯥꯡꯁꯤꯡ, ꯏꯆꯦ ꯏꯆꯟꯁꯤꯡ, ꯃꯔꯨꯞ ꯃꯄꯥꯡꯁꯤꯡꯅ ꯂꯥꯛꯄ, ꯑꯍꯜ ꯂꯃꯟ, ꯏꯄꯥ ꯏꯄꯟ ꯃꯌꯥꯝꯅ ꯑꯩꯕꯨ ꯃꯁꯛ ꯌꯦꯡꯕ ꯂꯥꯛꯄ ꯃꯇꯝꯗ, ꯑꯩ ꯌꯨꯝꯗ ꯌꯦꯡꯕ ꯃꯇꯝꯗ ꯃꯣꯏ ꯀꯞꯄꯒ ꯆꯠꯈꯤꯕ ꯉꯥꯛꯇꯅꯤ꯫ ꯑꯩꯗꯤ, ꯑꯩꯅ ꯑꯃꯨꯛ ꯃꯤꯌꯥꯝꯗ ꯍꯥꯏꯅꯤꯡꯉꯦꯕ, ꯑꯩꯗꯤ ꯃꯤꯌꯥꯝꯅꯁꯨ ꯎꯔꯦ꯫ ꯂꯥꯏꯔꯕꯒꯤ ꯑꯋꯥꯕꯗꯤ ꯂꯥꯏꯔꯕꯅ ꯈꯪꯉꯦ ꯑꯗꯨ꯫ ꯅꯨꯡꯉꯥꯏꯕ ꯃꯤꯅ ꯂꯥꯏꯔꯕꯒꯤ ꯑꯋꯥꯕ ꯈꯪꯗꯦꯕ꯫ ꯃꯁꯤ ꯀꯔꯤꯅꯣ ꯍꯥꯏ ꯀꯥꯟꯗ ꯑꯩꯉꯣꯟꯗ ꯐꯥꯎꯔꯤꯁꯤꯗꯤ ꯑꯩꯒꯤ ꯍꯩꯔꯣꯛ ꯄ꯭ꯔꯖꯥꯅ, ꯑꯗꯒꯤ ꯑꯩꯕꯨ ꯃꯃꯨꯠ ꯊꯤꯅ ꯑꯩꯕꯨ ꯄꯣꯛꯄꯤꯕ ꯑꯍꯜ ꯂꯃꯟꯁꯤꯡꯅ ꯈꯪꯒꯗꯕꯗꯤ, ꯑꯍꯟꯁꯤꯡꯅ ꯀꯩꯅꯣ ꯍꯥꯏ ꯀꯥꯟꯗ ꯑꯩꯁꯦ ꯂꯥꯏꯔ ꯃꯆꯥꯅꯤ, ꯆꯔꯥ ꯍꯦꯜꯂꯛꯄ ꯃꯤꯅꯤ꯫ ꯏꯄꯥꯅ ꯑꯗꯨꯒꯨꯝꯕ ꯀꯔꯕꯥꯔ ꯇꯧꯔꯒ ꯆꯦꯡ ꯂꯩꯇꯕꯒꯤ ꯏꯃꯨꯡꯗꯒꯤ ꯆꯔꯥ ꯍꯦꯜꯂꯒ ꯂꯩꯔꯛꯄ ꯏꯃꯨꯡ ꯑꯃꯗ ꯑꯗꯨꯃꯥꯏꯅ ꯆꯥꯎꯔꯛꯄ, ꯆꯥꯛ ꯂꯥꯝꯕꯒꯤ ꯆꯩꯅꯥꯁꯦ ꯈꯪꯕ ꯅꯨꯄꯥ ꯑꯃꯅꯦꯕ ꯑꯩ꯫ ꯑꯗꯒꯤ ꯑꯃꯨꯛ ꯌꯨꯝꯁꯨ ꯌꯦꯡꯕꯤꯌꯨ, ꯑꯩ ꯌꯨꯝꯁꯤ ꯀꯨꯏꯗ꯭ꯔꯤ ꯕꯕꯥꯅ ꯀꯟꯅ ꯍꯣꯠꯅꯔꯒ ꯗꯤꯟꯅ ꯀꯨꯞꯄ, ꯍꯥꯟꯅ ꯏꯅ, ꯆꯔꯨꯅ ꯏꯅ ꯀꯨꯞꯂꯒ ꯂꯩꯕ ꯌꯨꯝꯅꯤ꯫ ꯃꯁꯤꯗ ꯅꯣꯡ ꯆꯨꯔꯒ ꯃꯈꯥꯗ ꯐ꯭ꯂꯣꯔ ꯑꯀꯨꯠ ꯑꯇꯣꯡ ꯂꯩꯕꯒꯤ, ꯑꯗꯒꯤ ꯅꯨꯃꯤꯗꯥꯡꯗ ꯅꯣꯡ ꯆꯨꯔꯛꯑꯒ ꯇꯨꯝꯕꯒꯤ ꯁꯥꯇꯤꯟ ꯈꯟꯕ, ꯑꯗꯒꯤ ꯀꯩꯅꯣ ꯇꯧꯔꯒ, ꯑꯩꯈꯣꯏꯒꯤ ꯗꯝꯕꯨꯔ ꯃꯆꯦꯠ ꯑꯃ ꯈꯜꯂꯒ ꯇꯨꯝꯕꯒꯤ ꯆꯩꯅꯥ ꯈꯥꯡꯂꯛꯄ ꯅꯨꯄꯥ ꯑꯃꯅꯦ ꯑꯩ꯫ ꯍꯧꯖꯤꯛ ꯑꯩꯅ ꯑꯦꯝꯁꯨ, MSF ꯁꯥꯇ꯭ꯔ ꯑꯣꯔꯒꯅꯥꯏꯖꯦꯁꯟ ꯇꯧꯔꯒ ꯃꯤꯌꯥꯝꯅ ꯎꯔꯦ, ꯗꯣꯅꯦꯁꯟ ꯀꯌꯥ ꯇꯧꯗꯅ ꯈꯣꯠꯇꯅ ꯑꯗꯨꯃꯥꯏꯅ ꯑꯣꯔꯒꯅꯥꯏꯖꯦꯁꯟ ꯗꯤꯕꯂꯞꯃꯦꯟ ꯇꯧꯕ꯫ ꯑꯩꯅ ꯑꯦꯝꯁꯨ, MSF ꯌꯥꯎꯕꯗ ꯑꯩ ꯏꯄꯥꯅ ꯁꯥꯔꯤꯕ ꯌꯨꯝꯁꯤ ꯗꯤꯟ ꯃꯅꯥ ꯑꯃ ꯑꯩꯅ ꯉꯁꯤ ꯁꯤꯟꯕ ꯉꯝꯕ꯭ꯔꯥ ꯌꯦꯡꯉꯨ꯫ ꯑꯩ ꯀꯔꯤꯃꯛ ꯉꯝꯗꯦ꯫ ꯑꯗꯨ ꯉꯝꯗ꯭ꯔꯤꯁꯤ ꯀꯩꯅꯣ ꯍꯥꯏꯀꯥꯟꯗ ꯑꯩꯅ ꯑꯗꯨ ꯀꯩꯅꯣ ꯇꯧꯗꯦꯕ꯫ ꯃꯤꯌꯥꯝꯗꯒꯤ ꯂꯥꯛꯄ ꯄꯣꯠꯇꯨ ꯑꯩ ꯌꯨꯝꯗ ꯄꯨꯁꯤꯟꯗꯦꯕ꯫ ꯑꯩꯕꯨꯁꯨ ꯁꯤꯐꯥꯏ ꯄꯨꯂꯤꯁꯅ ꯑꯗꯨꯝ ꯇꯥꯟꯅ ꯂꯩꯕꯅꯤꯅ ꯑꯩꯗꯤ ꯃꯐꯝ ꯃꯐꯝ ꯀꯨꯏꯅꯁꯨ ꯂꯩꯇꯦ꯫ ꯑꯗꯨꯅ ꯍꯧꯖꯤꯛ ꯑꯩꯅ ꯃꯐꯝꯁꯤꯗ ꯂꯩꯔꯒ ꯅꯝꯃꯤꯁꯤꯁꯨ ꯑꯩꯒꯤ ꯏꯅꯥꯎ PROꯒꯤ ꯃꯥꯒꯤ ꯌꯨꯝꯁꯤꯗ ꯑꯩ ꯉꯥꯛꯇꯪ ꯂꯥꯛꯑꯒ ꯁꯦꯡꯗꯣꯛꯆꯕꯒꯤ ꯈꯨꯗꯣꯡꯆꯥꯕ ꯂꯧꯖꯕꯅꯤ꯫ ꯃꯥꯏ ꯌꯨꯝꯅꯤ ꯁꯤ꯫ ꯑꯩꯅ ꯉꯥꯛꯇꯪ ꯄꯣꯊꯥꯖꯔꯒ ꯋꯥꯐꯝ ꯈꯔ ꯃꯤꯌꯥꯝꯗ ꯁꯦꯡꯗꯣꯛꯀꯦꯅ ꯆꯪꯖꯔꯛꯄꯅꯤ꯫ ꯑꯩ ꯁꯤꯗꯁꯨ ꯀꯨꯏꯅ ꯂꯩꯕ ꯌꯥꯕ ꯅꯠꯇꯦ꯫ ꯑꯩꯕꯨ ꯃꯤꯌꯥꯝꯅ ꯈꯨꯅꯦꯛꯇ ꯈꯪꯗꯦ, ꯀꯔꯤ ꯈꯪꯗꯦ, ꯑꯣꯐꯤꯁꯤꯌꯦꯜ ꯁꯔꯀꯥꯔꯒꯤ ꯁꯤꯐꯥꯏꯁꯤꯡꯅ ꯑꯩꯕꯨ ꯇꯥꯟꯅꯔꯔꯣꯏ ꯍꯥꯏꯅ ꯁꯦꯡꯗꯣꯛꯄ ꯁꯥꯕ, ꯑꯩꯒꯤ ꯍꯩꯔꯣꯛꯇ ꯂꯥꯛꯑꯒ ꯍꯩꯔꯣꯛꯀꯤ ꯄ꯭ꯔꯖꯥ ꯃꯌꯥꯝꯅ ꯄꯨꯂꯤꯁ, ꯑꯩꯕꯨ ꯐꯥꯕ ꯂꯥꯛꯄ ꯄꯨꯂꯤꯁꯁꯤꯡ ꯇꯥꯟꯈ꯭ꯔꯤꯕꯁꯤꯡꯗꯣ, ꯍꯧꯖꯤꯛ ꯑꯃꯨꯛ ꯑꯩ ꯎꯅꯕ ꯂꯥꯛꯏꯕ ꯄ꯭ꯔꯖꯥꯁꯤꯡꯁꯨ ꯈꯤꯇꯪ ꯃꯇꯦꯡ ꯄꯥꯡꯕꯤꯌꯨ꯫ ꯀꯔꯤꯅꯣ ꯍꯥꯏꯀꯥꯟꯗ ꯈꯔ ꯊꯃꯣꯏ ꯁꯦꯡꯅ ꯃꯔꯛꯇ ꯀꯔꯤꯒꯨꯝꯕ ꯃꯤ ꯐꯠꯇꯕꯁꯤꯡꯅ ꯑꯩ ꯎꯅꯕꯒꯤ ꯅꯃꯥꯗ ꯑꯩꯉꯣꯟꯗ ꯀꯔꯤ ꯀꯔꯤ ꯇꯧꯔꯛꯄ ꯌꯥꯏ ꯍꯥꯏꯕꯁꯤ ꯌꯦꯡꯕꯤꯔꯤꯕ, ꯇꯥꯕꯤꯔꯤꯕ ꯃꯤꯌꯥꯝꯅ ꯋꯥꯈꯜ ꯑꯗꯨꯝꯇꯒ ꯈꯟꯕꯤꯌꯨ꯫ ꯑꯩꯒꯤ ꯅꯥꯛꯇ ꯂꯥꯛꯄꯤꯕ ꯃꯇꯝꯗ ꯑꯩꯗꯤ ꯄꯨꯝꯅꯃꯛꯄꯨ ꯋꯦꯜꯀꯝꯅꯤ꯫ ꯑꯩꯗꯤ ꯀꯩꯁꯨ ꯑꯊꯤꯡꯕꯗꯤ ꯂꯩꯇꯦ꯫ ꯑꯗꯨꯕꯨ ꯏꯁꯥꯅ ꯆꯪꯉꯛꯄ ꯃꯇꯝꯗ ꯏꯁꯥꯅ ꯑꯁ ꯃꯥꯁꯤ ꯑꯋꯥꯕ ꯐꯪꯒꯗ꯭ꯔꯥ ꯐꯪꯉꯣꯏꯗ꯭ꯔꯥ ꯍꯥꯏꯕꯗꯨ ꯈꯤꯇꯪ ꯈꯟꯕꯤꯔꯒ ꯂꯥꯛꯄꯤꯌꯨ꯫ ꯃꯤꯠꯌꯦꯡ ꯅꯥꯌꯦꯡ ꯃꯥꯒꯤ ꯑꯦꯛꯇꯤꯡ ꯑꯗꯨꯗ ꯐꯠꯇꯕ ꯃꯤ ꯑꯃ ꯂꯥꯛꯄꯒ ꯑꯐꯕ ꯃꯤ ꯑꯃ ꯂꯥꯛꯄꯒꯗꯤ ꯈꯦꯠꯅꯗꯤ ꯈꯦꯠꯅꯅꯤ ꯃꯥꯒꯤ ꯀꯩꯅꯣꯁꯦ, ꯑꯦꯛꯇꯤꯡꯁꯦ꯫ ꯑꯗꯨ ꯑꯩꯗꯤ ꯑꯐꯕꯁꯨ ꯂꯥꯛꯁꯅꯨ, ꯐꯠꯇꯕꯁꯨ ꯂꯥꯛꯁꯅꯨ, welcome. ꯍꯥꯠꯄꯤꯅꯤꯡꯂꯦ ꯍꯥꯠꯄꯤꯌꯨ, ꯀꯩꯁꯨ ꯀꯥꯏꯗꯦ꯫ ꯑꯩꯗꯤ ꯑꯗꯨꯅ ꯃꯔꯝ ꯑꯣꯏꯔꯀꯥꯟꯗ ꯍꯧꯖꯤꯛꯀꯤ ꯀꯩꯅꯣꯁꯦ, ꯑꯩꯉꯣꯟꯗ ꯖꯥꯠ ꯖꯥꯠꯀꯤ ꯄꯣꯁ ꯊꯥꯒꯠꯇꯅ ꯑꯩꯒꯤ ꯃꯥꯌꯣꯛꯇ ꯇꯧꯕꯤꯔꯤꯕꯁꯤꯡꯁꯤ ꯑꯩ ꯃꯁꯤ ꯊꯧꯖꯤꯟꯕ ꯑꯃ ꯌꯥꯎꯏ, ꯊꯧꯖꯤꯟꯕ ꯌꯥꯎꯏ꯫ ꯑꯁꯤ ꯃꯇꯨꯡꯗꯁꯨ ꯑꯃꯨꯛ ꯍꯟꯅ ꯃꯈꯥꯗ ꯑꯩ ꯁꯦꯡꯗꯣꯔꯛꯆꯔꯛꯈꯤꯅꯤ꯫ ꯑꯩꯅ ꯍꯥꯏꯅꯤꯡꯕ ꯃꯌꯥꯝ ꯂꯩꯔꯤ꯫ ꯇꯦꯜꯂꯞꯅ ꯁꯤ ꯈꯛꯇ ꯄꯤꯒꯦ꯫ ꯑꯩ ꯀꯨꯏꯅ ꯃꯐꯝꯁꯤꯗ ꯂꯩꯖꯔꯔꯣꯏ꯫ ꯄꯨꯝꯅꯃꯛꯄꯨ ꯈꯨꯔꯨꯝꯖꯔꯤ꯫